ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯑꯁꯦꯡꯕ ꯊꯣꯛꯈꯤꯕ ꯇꯥꯕꯗ ꯀꯤꯔꯕ ꯋꯥꯔꯤ ꯑꯃ ꯃꯌꯥꯝꯗ ꯈꯨꯗꯣꯜ ꯇꯝꯖꯒꯦ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ, ꯑꯗꯨꯗꯤ ꯃꯌꯥꯝ ꯋꯥꯔꯤꯁꯤ ꯍꯧꯅꯕ ꯇꯧꯖꯔꯒꯦ꯫ ꯉꯥꯔꯤꯌꯥꯟꯒꯤ ꯆꯤꯡ ꯂꯝꯕꯦꯟ꯫ ꯋꯥꯔꯤꯁꯤ ꯉꯁꯤꯗꯒꯤ ꯃꯇꯝ ꯈꯔ ꯀꯨꯏꯔꯕ ꯃꯇꯝ ꯑꯃꯒꯤ ꯋꯥꯔꯤꯅꯤ꯫ ꯃꯇꯝ ꯑꯗꯨꯗ ꯑꯩꯁꯨ ꯊꯕꯛ ꯁꯨꯕ ꯁꯤꯟꯃꯤ ꯑꯃ ꯑꯣꯏꯔꯝꯃꯤ꯫ ꯑꯗꯨꯒ ꯑꯩꯁꯦ ꯃꯇꯝ ꯑꯗꯨꯗ ꯅꯨꯄꯤ ꯊꯤꯗ꯭ꯔꯤ, ꯄꯥꯈꯪ ꯑꯣꯏꯔꯤ꯫ ꯊꯕꯛꯁꯨ ꯑꯐꯪ ꯑꯐꯪꯕ ꯁꯨꯕ ꯃꯇꯝꯅꯤ꯫ ꯅꯨꯃꯤꯠꯇꯨ ꯅꯤꯉꯣꯜ ꯆꯥꯛꯀꯧꯕ ꯅꯨꯃꯤꯠꯅꯤ, ꯑꯗꯨꯅ ꯑꯩꯁꯨ ꯌꯨꯝꯒꯤ ꯑꯣꯏꯅ ꯌꯨꯝ ꯄꯥꯟꯈꯤꯕ ꯏꯆꯦ ꯑꯅꯤꯕꯨ ꯆꯥꯛꯀꯧꯕꯤꯔꯝꯃꯤ꯫ ꯑꯩꯈꯣꯏꯁꯦ ꯆꯥꯛ ꯏꯁꯤꯡ ꯇꯣꯛꯑꯕ ꯃꯇꯨꯡ ꯁꯨꯃꯥꯡꯗ ꯏꯆꯦ ꯑꯅꯤꯗꯨꯒ ꯂꯩꯀꯥꯏꯒꯤ ꯏꯅꯦ ꯏꯟꯗꯣꯟ ꯈꯔꯒ ꯕꯕꯥ ꯏꯃꯥꯒ ꯑꯩꯈꯣꯏ ꯄꯨꯟꯅ ꯐꯝꯃꯤꯟꯅꯗꯨꯅ ꯋꯥꯔꯤ ꯈꯔ ꯁꯥꯟꯅꯔꯝꯃꯤ꯫ ꯏꯆꯦꯅꯁꯨ ꯑꯩꯗꯤ ꯌꯨꯝꯈꯣꯏ ꯄꯥꯟꯈꯤꯔꯣꯏꯗ꯭ꯔꯥ, ꯅꯨꯄꯤ ꯂꯩꯇ꯭ꯔꯒꯗꯤ ꯊꯤꯕꯤꯔꯛꯑꯒꯦ ꯍꯥꯏꯗꯅ ꯐꯥꯒꯤ ꯇꯧꯔꯛꯏ꯫ ꯑꯩꯅꯁꯨ ꯑꯃꯨꯛ ꯏꯆꯦ ꯅꯨꯄꯤꯒꯤꯗꯤ ꯅꯨꯄꯤ ꯉꯥꯛꯇꯅꯤ, ꯄꯩꯁꯥꯕꯨ ꯂꯩꯔꯒꯗꯤ ꯅꯨꯄꯤ ꯊꯤꯕ ꯌꯥꯔꯦ꯫ ꯑꯗꯣ ꯄꯩꯁꯥ ꯂꯩꯇ꯭ꯔꯤ, ꯌꯦꯡꯉꯨ ꯍꯧꯖꯤꯛ ꯏꯃꯥꯟꯅꯕ ꯃꯌꯥꯝ ꯑꯃ ꯅꯨꯄꯤ ꯊꯤꯖꯤꯟꯅꯔꯨꯔꯒ ꯏꯃꯨꯡꯒꯤ ꯂꯥꯟꯐꯝꯗ ꯍꯧꯖꯤꯛ ꯃꯈꯣꯏ ꯀꯣꯏꯆꯦꯟ ꯆꯦꯟꯅꯔꯤ꯫ ꯂꯨꯍꯣꯡꯕ ꯍꯥꯏꯕꯁꯤ ꯑꯩ ꯅꯨꯡꯉꯥꯏꯒꯦ ꯃꯥꯁꯨ ꯅꯨꯡꯉꯥꯏꯖꯧ ꯍꯥꯏꯗꯅ ꯃꯤꯒꯤ ꯃꯆꯥꯗꯣ ꯌꯨꯝ ꯑꯁꯤꯗ ꯄꯨꯔꯛꯇꯣꯔꯤꯕꯅꯤ꯫ ꯂꯨꯍꯣꯡꯕ ꯅꯣꯡ ꯍꯦꯛ ꯉꯥꯟꯕꯒ ꯃꯤꯒꯤ ꯁꯦꯟꯗꯣꯟꯒꯤꯗꯃꯛꯇ ꯑꯃꯨꯛ ꯃꯊꯥ ꯁꯥꯕꯗꯣ ꯑꯩ ꯌꯥꯝꯅ ꯇꯜꯂꯤ ꯏꯆꯦ꯫ ꯑꯗꯨꯒ ꯑꯃꯔꯣꯝꯗ ꯑꯩꯗꯤ ꯏꯆꯦ ꯂꯨꯍꯣꯡꯕꯁꯦ ꯄꯩꯁꯥꯒꯤ ꯏꯇꯤꯡ ꯇꯤꯡꯗꯕꯤꯗ ꯆꯔꯆꯇꯔ ꯀꯔꯤꯅꯣ ꯀꯣꯛ ꯂꯥꯎꯅ ꯍꯣꯡꯗꯣꯛꯅꯤꯡꯉꯤ꯫ ꯑꯥꯗ ꯆꯥꯎꯈꯠꯄ ꯂꯩꯕꯥꯛꯇꯗꯤ ꯂꯨꯍꯣꯡꯕꯁꯤ ꯃꯈꯣꯏꯒꯤꯗꯤ ꯌꯥꯝꯅ ꯁꯝꯃꯤ꯫ ꯑꯩꯈꯣꯏꯒꯤꯗꯤ ꯂꯨꯍꯣꯡꯕꯁꯤ ꯄꯩꯁꯥ ꯌꯥꯝꯅ ꯆꯪꯉꯤ꯫ ꯌꯦꯡꯉꯨ ꯏꯆꯦ, ꯂꯨꯍꯣꯡꯕ ꯍꯥꯏꯕꯁꯤ ꯀꯨꯝꯍꯩ ꯃꯈꯜ ꯑꯃꯅꯤ꯫ ꯅꯨꯄꯤꯗꯨꯒ ꯅꯨꯄꯥꯗꯨꯒꯅ ꯃꯥꯟꯇꯣꯞ ꯃꯌꯥꯏꯗ ꯐꯝꯍꯜꯂꯒ ꯃꯌꯥꯝꯗꯨꯅ ꯀꯨꯝꯍꯩ ꯑꯣꯏꯅ ꯌꯦꯡꯅꯗꯣꯔꯤꯕꯅꯤ꯫ ꯑꯩꯗꯤ ꯃꯁꯤ ꯀꯌꯥꯕꯨ ꯄꯥꯝꯁꯤꯜꯂꯛꯇ꯭ꯔꯦ꯫ ꯅꯣꯡꯃꯒꯤ ꯀꯨꯝꯍꯩ, ꯅꯤꯅꯤꯒꯤ ꯀꯨꯝꯍꯩ ꯑꯗꯨꯗ ꯆꯪꯉꯤꯕ ꯄꯩꯁꯥ ꯃꯌꯥꯝꯗꯨ ꯌꯦꯡꯉꯨꯅꯦ, ꯄꯥꯝꯕꯨ ꯄꯥꯝꯃꯨꯏ꯫ ꯃꯁꯤꯗ ꯈꯔ ꯑꯃꯅꯁꯨ ꯑꯃꯨꯛ ꯃꯤꯋꯥ ꯉꯥꯡꯅꯕ ꯌꯥꯎꯔꯛꯇꯣꯔꯤꯕꯅꯤ꯫ ꯃꯣꯏꯒꯤ ꯂꯨꯍꯣꯡꯕꯗꯨ ꯐꯖꯩꯒ ꯊꯤꯒ, ꯁꯤ ꯇꯧꯏꯒ ꯇꯧꯅꯨꯒ ꯄꯦꯜꯂꯕꯅꯤ꯫ ꯃꯗꯨꯒꯤ ꯃꯍꯨꯠ ꯑꯩꯒꯤ ꯑꯣꯏꯅꯗꯤ ꯏꯆꯦ, ꯂꯨꯍꯣꯡꯉꯁꯨ ꯑꯁꯣꯝꯒꯤ ꯅꯨꯄꯤ ꯃꯌꯨꯝꯗꯁꯨ ꯃꯥꯅ ꯉꯝꯖꯕ ꯈꯔ ꯑꯗꯨꯝ ꯄꯨꯖꯔꯛꯁꯅꯨ꯫ ꯃꯤꯒꯤ ꯏꯃꯨꯡꯗꯣ ꯑꯩꯅ ꯑꯃꯨꯛ ꯋꯥꯍꯜꯍꯧꯕꯗꯣ ꯑꯩ ꯄꯥꯝꯗꯦ꯫ ꯑꯁꯣꯝꯒꯤ ꯃꯉꯥꯏ ꯑꯩꯅ ꯉꯝꯖꯕ ꯈꯔ ꯇꯧꯔꯒ ꯁꯠ ꯂꯥꯎꯅ ꯍꯣꯡꯈꯤꯕ, ꯑꯗꯨꯒ ꯂꯨꯍꯣꯡ ꯅꯣꯡꯉꯥꯜꯂꯒ ꯃꯤꯒꯤ ꯁꯦꯟꯗꯣꯟꯒꯤ ꯃꯊꯥ ꯑꯃꯠꯇ ꯁꯥꯗꯅ ꯁꯨꯃꯥꯡ ꯑꯁꯤꯗ ꯃꯥꯅ ꯂꯣꯜꯂꯛꯄ ꯆꯥ ꯒꯤꯂꯥꯁ ꯑꯃ ꯊꯛꯑꯒ ꯅꯨꯡꯉꯥꯏꯅ ꯂꯩꯕꯗꯨ ꯃꯗꯨ ꯄꯥꯝꯖꯩ ꯅꯅꯥꯎꯗꯤ꯫ ꯂꯨꯍꯣꯡꯕꯁꯦ ꯄꯩꯁꯥ ꯑꯔꯦꯝꯕꯗ ꯄꯩꯁꯥ ꯌꯥꯝꯅ ꯆꯪꯍꯜꯂꯤ꯫ ꯂꯥꯏꯔꯕ ꯂꯩꯖꯗꯕ ꯃꯤꯗꯗꯤ ꯃꯁꯤꯅ ꯍꯦꯟꯅ ꯑꯋꯥꯕ ꯄꯣꯠꯂꯨꯝ ꯑꯆꯧꯕ ꯑꯃ ꯑꯣꯏꯍꯜꯂꯦ" ꯍꯥꯏꯔꯝꯃꯤ꯫ ꯑꯩꯒꯤ ꯋꯥꯗꯨ ꯏꯆꯦ ꯑꯅꯤꯗꯨꯅ ꯃꯨꯟꯅ ꯇꯥꯏ꯫ ꯑꯗꯨꯒ ꯑꯃꯨꯁꯨꯝꯅ ꯃꯈꯥ ꯇꯥꯔꯛꯏ, "ꯍꯣꯏ, ꯅꯪꯅ ꯍꯥꯏꯔꯤꯗꯨꯗꯤ ꯂꯣꯏꯅ ꯆꯨꯝꯃꯤ꯫ ꯅꯪꯅ ꯑꯃꯨꯛ ꯃꯗꯨꯗ ꯌꯥꯝꯅ ꯀꯨꯞꯅ ꯑꯃꯨꯛ ꯅꯩꯅꯁꯟꯈ꯭ꯔꯦ꯫ ꯃꯁꯤꯗꯤ ꯑꯩꯈꯣꯏ ꯅꯣꯏꯅ ꯁꯦꯝꯗꯣꯛꯎꯕ ꯌꯥꯔꯔꯣꯏ ꯏꯕꯨꯡꯉꯣ꯫ ꯊꯥꯏꯅꯗꯒꯤ ꯆꯠꯅꯕꯤ ꯑꯃ ꯑꯣꯏꯅ ꯇꯧꯔꯒ ꯂꯥꯛꯑꯕꯅꯤ꯫ ꯊꯧꯗꯣꯛ ꯋꯥꯊꯣꯛ ꯑꯃ ꯊꯣꯛꯂꯕꯗꯤ ꯃꯤꯉꯣꯟꯗꯒꯤ ꯄꯩꯁꯥꯁꯨ ꯈꯔ ꯁꯣꯛꯄ ꯇꯥꯕꯅꯤ, ꯑꯗꯨꯒ ꯄꯩꯁꯥꯁꯨ ꯈꯔ ꯆꯪꯕ ꯇꯥꯕꯅꯤ꯫ ꯅꯪꯅ ꯃꯗꯨ ꯄꯨꯝꯕ ꯇꯧꯕ ꯑꯃꯠꯇ ꯄꯥꯝꯗ꯭ꯔꯦ, ꯄꯩꯁꯥ ꯆꯪꯕ ꯄꯥꯝꯗ꯭ꯔꯦ ꯍꯥꯏꯔꯒꯅ ꯈꯥꯋꯦ ꯑꯣꯏꯅ ꯍꯦꯛ ꯇꯧꯊꯣꯛꯑꯣ, ꯑꯗꯨꯗꯤ ꯄꯩꯁꯥ ꯆꯪꯗ꯭ꯔꯦꯗꯅ" ꯍꯥꯏꯗꯅ ꯃꯈꯣꯏ ꯃꯌꯥꯝꯁꯦ ꯀꯟꯅ ꯀꯟꯅ ꯅꯣꯛꯑꯝꯃꯤ꯫ ꯑꯩꯅ ꯑꯃꯨꯛ, "ꯍꯣꯏꯅꯦ, ꯃꯗꯨꯅꯕꯨ ꯐꯔꯦꯅꯦ꯫ ꯏꯆꯦꯗꯤ ꯃꯗꯨꯅꯕꯨ ꯍꯦꯟꯅ ꯄꯥꯝꯖꯔꯦ꯫ ꯑꯗꯨꯃꯥꯏꯅ ꯇꯧ ꯇꯥꯔꯦ, ꯑꯩꯈꯣꯏꯗꯤ ꯈꯔꯒ ꯂꯩꯖꯗꯕꯒ" ꯈꯨꯝꯃꯤ꯫ ꯃꯗꯨꯗ ꯏꯆꯦꯅ ꯑꯃꯨꯛ, "ꯅꯨꯄꯥꯁꯨ ꯅꯇꯣꯝꯗꯅꯤ꯫ ꯏꯖꯠ ꯍꯥꯏꯗꯅ ꯑꯃꯁꯨ ꯂꯩꯕꯅꯤꯀꯣ ꯃꯤꯑꯣꯏꯕꯁꯤ꯫ ꯄꯩꯁꯥꯗꯇ ꯈꯟꯕ ꯌꯥꯔꯛꯇꯕ ꯃꯇꯥꯡꯁꯨ ꯌꯥꯎꯔꯛꯄꯅꯤ꯫ ꯈꯪꯗꯦ, ꯈꯪꯗꯦ, ꯑꯩꯈꯣꯏꯒꯤ ꯋꯥ ꯍꯥꯏꯕꯕꯨ ꯆꯍꯤ ꯅꯧꯔꯤꯉꯩ, ꯆꯍꯤ ꯃꯇꯥꯡ ꯆꯥꯔꯤꯉꯩ ꯁꯠ ꯁꯠ ꯂꯨꯍꯣꯡꯊꯣꯛꯍꯧꯕ꯫ ꯅꯨꯄꯥ ꯍꯥꯏꯔ ꯑꯅꯤ ꯁꯨꯕꯁꯨ ꯅꯠꯇꯦ, ꯅꯇꯣꯝꯗꯅꯤ꯫ ꯑꯗꯨꯅ ꯋꯥꯈꯜ ꯃꯨꯟꯅ ꯈꯜꯂꯨ" ꯍꯥꯏꯔꯛꯈꯤ꯫ ꯑꯩꯅ ꯑꯃꯨꯛ, "ꯏꯆꯦ, ꯏꯖꯠꯇꯤ ꯄꯩꯁꯥꯅꯤ꯫ ꯄꯩꯁꯥ ꯌꯥꯎꯗꯅ ꯏꯖꯠ ꯂꯩꯕ ꯌꯥꯄꯣꯠꯇꯦ" ꯍꯥꯏꯔꯝꯃꯤ꯫ ꯑꯁꯨꯝꯅ ꯏꯆꯤꯜ ꯏꯅꯥꯎ ꯑꯩꯈꯣꯏꯁꯦ ꯁꯨꯝ ꯋꯥꯔꯤ ꯁꯥꯟꯅꯔꯝꯕꯗꯨ ꯕꯕꯥ ꯏꯃꯥꯅ ꯃꯔꯛ ꯊꯜꯂꯛꯇꯨꯅ ꯑꯁꯨꯝꯅ ꯈꯨꯝꯃꯛꯏ, "ꯌꯥꯔꯦꯁꯦ, ꯏꯆꯥꯅꯨꯄꯥꯁꯦ ꯌꯥꯝꯅ ꯁꯤꯡꯕꯅꯤ꯫ ꯃꯤꯒꯤ ꯃꯔꯟ ꯄꯨꯁꯟꯅꯤꯡꯗꯕꯒꯤ ꯃꯥꯒꯤ ꯋꯥꯈꯜꯂꯣꯟ ꯁꯨꯝ ꯐꯣꯡꯗꯣꯛꯆꯕꯅꯤ꯫ ꯑꯗꯨꯒ ꯏꯕꯨꯡꯉꯣ, ꯅꯆꯦ ꯑꯅꯤꯁꯤꯅ ꯍꯥꯏꯔꯤꯁꯤꯅ ꯁꯨꯝ ꯅꯪ ꯅꯇꯣꯝꯗ ꯑꯣꯏꯕꯗꯨꯗ ꯃꯇꯥꯡ ꯆꯥꯔꯦ, ꯂꯨꯍꯣꯡꯕꯒꯤ ꯍꯥꯏꯖꯕꯅꯤ꯫ ꯅꯈꯣꯏ ꯅꯆꯤꯟ ꯅꯅꯥꯎꯅ ꯉꯥꯡꯅꯔꯤꯕ ꯋꯥꯗꯨ ꯑꯔꯥꯟꯕ ꯑꯃꯠꯇ ꯌꯥꯎꯗꯦ꯫ ꯅꯪꯁꯨ ꯃꯉꯥꯏ ꯀꯥ ꯍꯦꯟꯅ ꯊꯣꯏꯗꯣꯛꯅ ꯈꯟꯖꯜꯂꯨꯅꯨ꯫ ꯅꯃꯥ ꯅꯄꯥ ꯑꯩꯈꯣꯏ ꯆꯥꯎꯊꯣꯛ ꯆꯥꯎꯅ ꯂꯩꯔꯤꯁꯤꯗꯤ꯫ ꯏꯆꯥꯒꯤ ꯃꯇꯝ ꯃꯇꯝꯒꯤ ꯅꯃꯥꯒ ꯅꯄꯥꯒꯅ ꯑꯩꯈꯣꯏꯅ ꯐꯅꯕ ꯁꯤꯜꯂꯅꯤ" ꯍꯥꯏꯔꯛꯏ꯫ ꯃꯇꯧ ꯑꯁꯨꯝꯅ ꯑꯩꯈꯣꯏꯁꯦ ꯋꯥꯔꯤ ꯁꯨꯝ ꯁꯥꯟꯅꯔꯤꯉꯩ, ꯊꯣꯡꯒꯥꯟꯗ ꯑꯩ ꯎꯅꯕ ꯏꯃꯥꯟꯅꯕ ꯈꯔ ꯂꯥꯛꯈꯤ꯫ ꯃꯈꯣꯏꯗꯣ ꯑꯩꯅ ꯃꯅꯨꯡꯗ ꯆꯪꯉꯛꯑꯣ ꯀꯧꯁꯟꯕꯅꯤ꯫ ꯃꯗꯨꯗ ꯃꯣꯏꯁꯨ ꯏꯆꯦꯁꯤꯡ ꯂꯩꯕꯗꯨꯗ ꯏꯀꯥꯏꯔꯕ ꯃꯥꯜꯂꯤ꯫ ꯊꯣꯡꯒꯥꯟꯗ ꯑꯗꯨꯝ ꯂꯦꯞꯄꯒ ꯂꯩꯔꯝꯃꯤ꯫ ꯕꯕꯥ ꯏꯃꯥ ꯏꯆꯦꯁꯤꯡꯅꯁꯨ ꯃꯈꯣꯏꯗꯣ ꯀꯅꯥꯅꯣ ꯍꯪꯉꯛꯏ꯫ ꯃꯗꯨꯗ ꯑꯩꯅ ꯊꯕꯛ ꯄꯨꯟꯕ ꯏꯃꯥꯟꯅꯕ ꯉꯥꯛꯇꯅꯤ꯫ ꯃꯈꯣꯏꯁꯤ ꯅꯈꯣꯏ ꯂꯩꯕꯗꯨꯗ ꯏꯀꯥꯏꯔꯕ ꯃꯥꯜꯂꯤ, ꯆꯪꯉꯛꯇ꯭ꯔꯦ꯫ ꯑꯩ ꯑꯃꯨꯛꯇ ꯊꯣꯛꯎꯈꯤꯒꯦ ꯍꯥꯏꯔꯝꯗꯨꯅ ꯑꯩꯁꯤ ꯏꯃꯥꯟꯅꯕꯁꯤꯡ ꯑꯗꯨ ꯎꯅꯕ ꯑꯃꯨꯛ ꯊꯣꯔꯛꯑꯝꯃꯤ꯫ ꯑꯩꯅꯁꯨ ꯃꯈꯣꯏꯗ, "ꯀꯩꯅꯣꯍꯦ ꯏꯇꯥꯎ ꯃꯌꯥꯝ, ꯎꯗꯕ ꯂꯣꯏꯅ ꯀꯨꯏꯔꯦ꯫ ꯀꯩꯅꯣ ꯃꯅꯨꯡꯗ ꯀꯣꯛ ꯆꯪꯉꯨ ꯌꯥꯗ꯭ꯔꯣ?" ꯍꯥꯏꯔꯝꯃꯤ꯫ ꯃꯗꯨꯗ ꯃꯈꯣꯏꯅ, "ꯌꯥꯔꯦꯗ, ꯅꯪ ꯊꯣꯔꯛꯑꯁꯤꯗꯤ꯫ ꯅꯈꯣꯏꯒꯤ ꯉꯁꯤ ꯆꯥꯛꯀꯧꯕ꯭ꯔꯣ?" ꯍꯪꯉꯛꯏ꯫ ꯑꯩꯅ ꯑꯃꯨꯛ, "ꯑꯩꯈꯣꯏꯒꯤ ꯉꯁꯤ ꯆꯥꯛꯀꯧꯏ꯫ ꯑꯩꯒꯤ ꯏꯆꯦ ꯑꯅꯤ ꯂꯩ ꯍꯥꯏꯕꯗꯣ ꯃꯈꯣꯏ ꯑꯅꯤ ꯉꯁꯤ ꯆꯥꯛ ꯀꯧꯕꯅꯤ꯫ ꯅꯣꯏꯒꯤꯗꯤ ꯀꯧꯗꯕ꯭ꯔꯣ?" ꯍꯪꯉꯝꯃꯤ꯫ ꯏꯃꯥꯟꯅꯕꯁꯤꯡ ꯑꯗꯨꯅ ꯑꯃꯨꯛ, "ꯉꯁꯤꯗꯤ ꯀꯧꯗ꯭ꯔꯦ꯫ ꯅꯣꯡ ꯅꯤꯅꯤ ꯂꯩꯔꯒ ꯀꯧꯔꯅꯤ꯫ ꯑꯗꯣ ꯑꯩꯈꯣꯏꯅ ꯂꯥꯛꯏꯁꯦ ꯑꯇꯩ ꯀꯔꯤꯒꯤꯁꯨ ꯅꯠꯇꯦ, ꯊꯕꯛꯀꯤꯅꯤ꯫ ꯅꯪꯕꯨ ꯍꯧꯖꯤꯛ ꯀꯔꯥꯏꯗ ꯊꯕꯛ ꯁꯨꯔꯤꯒꯦ?" ꯍꯪꯉꯛꯏ꯫ ꯑꯩꯅ ꯑꯃꯨꯛ, "ꯂꯩꯀꯥꯏꯗ ꯌꯨꯝ ꯃꯆꯥ ꯑꯃ ꯄꯥꯏꯔꯤ, ꯆꯥꯛꯈꯨꯝ ꯃꯇꯦꯛ ꯑꯃ ꯁꯨꯝ ꯇꯞꯊꯣꯛꯄꯅꯤ ꯆꯦꯛꯅ꯫ ꯑꯗꯨ ꯀꯩ ꯊꯕꯛꯀꯤꯅꯣ ꯅꯈꯣꯏꯅ ꯂꯥꯛꯏꯕꯨ?" ꯍꯪꯉꯝꯃꯤ꯫ ꯏꯃꯥꯟꯅꯕꯁꯤꯡ ꯑꯗꯨꯅ ꯑꯃꯨꯛ, "ꯊꯕꯛ ꯑꯃ ꯂꯩꯔꯦ ꯚꯥꯏ, ꯂꯝꯕꯦꯟ ꯀꯣꯏꯂꯥꯁ ꯊꯥꯕꯒꯤꯅꯤ꯫ ꯃꯣꯏꯗꯤ ꯅꯣꯡꯃꯗ ꯆꯥꯎꯏ ꯄꯩꯁꯥ ꯁꯥꯔꯤꯗꯣ꯫ ꯑꯗꯨꯅ ꯑꯩꯈꯣꯏ ꯍꯧꯖꯤꯛ ꯂꯥꯛꯏꯕ ꯑꯩꯈꯣꯏ ꯃꯉꯥꯁꯤꯒ ꯅꯪꯒ ꯄꯥꯔꯒ ꯑꯩꯈꯣꯏ ꯇꯔꯨꯛ ꯊꯕꯛꯇꯣ ꯁꯨꯔꯨꯁꯤ ꯍꯧꯕ ꯂꯥꯛꯄꯅꯤ꯫ ꯅꯪ ꯌꯥꯗꯣꯏꯔꯣ?" ꯍꯪꯉꯛꯏ꯫ ꯑꯩꯅ ꯑꯃꯨꯛ, "ꯀꯗꯥꯏꯗꯅꯣ ꯊꯕꯛꯇꯨꯅ ꯁꯨꯔꯨꯗꯣꯏꯁꯤꯅ? ꯑꯗꯨꯒ ꯊꯕꯛꯇꯨꯅ ꯀꯅꯥꯅ ꯄꯥꯎ ꯇꯥꯔꯛꯏꯅꯣ?" ꯍꯪꯉꯝꯃꯤ꯫ ꯏꯃꯥꯟꯅꯕ ꯑꯃꯅ ꯑꯃꯨꯛ, "ꯑꯩꯈꯣꯏ ꯂꯩꯀꯥꯏꯗ ꯊꯤꯀꯥꯗꯥꯔꯒ ꯄꯨꯜꯂ ꯄꯨꯜꯂꯒ ꯊꯕꯛ ꯌꯥꯝꯅ ꯁꯨꯕ ꯑꯍꯜ ꯑꯃꯈꯛ ꯂꯩ꯫ ꯃꯥꯅ ꯊꯕꯛ ꯑꯁꯦ ꯍꯥꯏꯔꯛꯄꯅꯤ꯫ ꯃꯐꯝꯗꯤ ꯅꯛꯏꯗ, ꯉꯥꯔꯤꯌꯥꯟꯒꯤ ꯆꯤꯡ ꯂꯝꯕꯦꯟꯁꯤꯡ ꯑꯗꯨꯗꯅꯤ" ꯍꯥꯏꯔꯛꯈꯤ꯫ ꯑꯗꯨꯝꯅ ꯃꯈꯣꯏꯅ ꯉꯥꯔꯤꯌꯥꯟ ꯍꯦꯛ ꯄꯜꯂꯛꯄꯗ ꯑꯩꯗꯤ ꯏꯁꯥꯗ ꯊꯨꯛ ꯂꯥꯎꯕ ꯑꯃ ꯄꯣꯛꯈꯤ꯫ "ꯍꯥ, ꯀꯩ ꯍꯥꯏꯕ? ꯉꯥꯔꯤꯌꯥꯟ ꯂꯝꯕꯦꯟ ꯁꯦꯝꯕꯒꯤꯅꯤ ꯍꯥꯏꯕ? ꯑꯩꯗꯤ ꯇꯜꯂꯦꯍꯦ ꯑꯗꯨꯗꯤ꯫ ꯊꯥꯏꯅꯗꯒꯤ ꯉꯥꯔꯤꯌꯥꯟ ꯆꯤꯡ ꯂꯝꯕꯦꯟꯗꯨ ꯃꯌꯥꯝꯅ ꯈꯔ ꯍꯥꯏꯅꯕꯅꯤ꯫ ꯑꯩꯗꯤ ꯃꯐꯝ ꯑꯗꯨꯗ ꯑꯣꯏꯔꯒꯗꯤ ꯇꯜꯂꯦ ꯚꯥꯏ꯫ ꯍꯟꯗꯛꯁꯦ ꯑꯩꯁꯦ ꯗꯁꯥꯁꯨ ꯈꯔ ꯄꯥꯡꯗꯦ꯫ ꯑꯗꯨꯅ ꯊꯕꯛ ꯃꯐꯝꯁꯦ ꯈꯔ ꯌꯦꯡꯉꯒ ꯁꯨꯔꯦ꯫ ꯑꯗꯨꯗꯤ ꯚꯥꯏ, ꯑꯩ ꯌꯥꯎꯕ ꯉꯝꯒꯗꯕ ꯃꯥꯟꯗꯦ" ꯍꯥꯏꯔꯝꯃꯤ꯫ ꯏꯃꯥꯟꯅꯕꯁꯤꯡ ꯑꯗꯨꯅ ꯑꯃꯨꯛ, "ꯑꯁ, ꯀꯩꯅꯣ ꯅꯪꯅ ꯍꯥꯏꯔꯤꯗꯨꯕꯨ? ꯑꯩꯈꯣꯏ ꯃꯤ ꯃꯌꯥꯝ ꯑꯃ ꯁꯨꯗꯣꯔꯤꯕ ꯊꯕꯛꯅꯤ꯫ ꯃꯤꯗꯤ ꯍꯧꯖꯤꯛ ꯂꯝꯕꯦꯟꯗꯣ ꯁꯦꯝꯕ ꯐꯥꯎ ꯍꯧꯅꯈ꯭ꯔꯕꯅꯤ꯫ ꯌꯦꯡꯉꯨ ꯏꯇꯥꯎ, ꯃꯐꯝ ꯈꯨꯗꯤꯡ ꯚꯨꯠ ꯂꯥꯏꯇꯤꯟ ꯂꯩꯇꯕ ꯃꯐꯝ ꯂꯩꯇꯦ꯫ ꯍꯧꯖꯤꯛ ꯍꯧꯖꯤꯛ ꯅꯪꯅ ꯂꯩꯔꯤꯕ ꯏꯪꯈꯣꯜꯅꯨꯡ ꯑꯁꯤ ꯐꯥꯎ ꯅꯪꯒꯤ ꯂꯥꯏꯇꯤꯟ ꯍꯥꯏꯗꯨꯗꯤ ꯁꯧꯈꯩ ꯂꯩꯔꯤꯕꯅꯤ꯫ ꯃꯗꯨꯗ ꯑꯩꯈꯣꯏꯅ ꯃꯥꯒꯤ ꯃꯥꯒꯤ ꯂꯥꯏꯒꯤꯅ ꯂꯥꯏꯒꯤ, ꯃꯤꯒꯤꯅ ꯃꯤꯒꯤ ꯍꯥꯏꯗꯅ ꯈꯥꯏꯗꯣꯛꯅꯔꯒ ꯑꯩꯈꯣꯏꯁꯤ ꯂꯩꯕꯒꯤ ꯋꯥꯅꯤ꯫ ꯏꯁꯣꯔꯒꯤꯅꯤ ꯍꯥꯏꯕ ꯃꯐꯝ ꯑꯗꯨꯗꯅ ꯑꯩꯈꯣꯏꯅ ꯆꯪꯕꯤꯔꯨꯗ꯭ꯔꯒ ꯂꯣꯏꯔꯦ꯫ ꯌꯥꯝꯅ ꯂꯥꯞꯄ ꯎꯈ꯭ꯔꯨꯜ, ꯁꯦꯅꯥꯄꯇꯤ, ꯇꯃꯦꯡꯂꯣꯡꯒꯨꯝꯕꯗꯁꯨ ꯊꯕꯛꯇꯣ ꯁꯨꯔꯨꯒꯗꯕ ꯅꯠꯇꯦ꯫ ꯑꯗꯨꯅ ꯚꯥꯏ, ꯅꯪꯁꯨ ꯊꯕꯛꯇꯣ ꯌꯥꯍꯧꯔꯣ꯫ ꯑꯩꯅ ꯈꯜꯂꯤꯕ ꯃꯤ ꯃꯁꯤꯡꯁꯤꯁꯨ ꯑꯩꯈꯣꯏ ꯅꯣꯏ ꯍꯥꯟꯅꯗꯒꯤ ꯄꯨꯜꯂꯛꯄ, ꯅꯒꯨꯟ ꯏꯒꯨꯟ ꯈꯪꯅꯕ ꯑꯩꯈꯣꯏ ꯈꯔꯗꯅꯤ꯫ ꯑꯩꯈꯣꯏ ꯈꯔꯁꯤ ꯄꯨꯜꯂꯒ ꯁꯨꯔꯨꯁꯤ ꯊꯤꯔꯛꯄꯅꯤ꯫ ꯑꯗꯣ ꯅꯪꯕꯨ ꯁꯨꯡꯉꯝ ꯍꯦꯛ ꯉꯝꯃꯔꯣꯏꯗ꯭ꯔꯣ?" ꯍꯪꯉꯛꯏ꯫ ꯑꯩꯅ ꯑꯃꯨꯛ, "ꯈꯪꯗꯦꯅꯦ ꯚꯥꯏ, ꯑꯗꯥꯏꯗꯣ ꯂꯥꯏꯇꯤꯟꯒꯤ ꯋꯥꯗꯤ ꯇꯣꯛꯄꯨ ꯇꯣꯛꯈ꯭ꯔꯣ꯫ ꯃꯤꯅ ꯁꯨꯝ ꯍꯥꯏꯅꯕꯗ ꯅꯨꯄꯤ ꯑꯃ ꯁꯨꯝ ꯊꯣꯛꯏ ꯍꯥꯏ꯫ ꯅꯨꯄꯤꯗꯨ ꯑꯣꯛꯅ ꯊꯦꯡꯅꯔꯨꯔꯕꯗꯤ ꯑꯐꯕ ꯑꯣꯏꯒꯟꯗꯦꯁꯨ ꯍꯥꯏꯅꯩ꯫ ꯒꯥꯔꯤꯇꯕꯨ ꯊꯧꯔꯒ ꯂꯥꯛꯑꯒꯁꯨ ꯅꯨꯄꯤꯗꯨ ꯃꯗꯨ ꯊꯦꯡꯅꯔꯒꯗꯤ ꯑꯦꯛꯁꯤꯗꯦꯟ ꯍꯦꯛꯇ ꯊꯣꯛꯏ ꯍꯥꯏ꯫ ꯍꯥꯟꯅꯁꯨ ꯒꯥꯔꯤ ꯑꯦꯛꯁꯤꯗꯦꯟ ꯊꯣꯛꯑꯒ ꯃꯤ ꯂꯩꯈꯤꯗꯕ ꯌꯥꯝꯅ ꯌꯥꯎꯈ꯭ꯔꯕ ꯃꯥꯜꯂꯤ ꯃꯗꯨꯒꯤ ꯉꯥꯔꯤꯌꯥꯟ ꯂꯝꯕꯦꯟ ꯆꯤꯡꯈꯣꯡ ꯄꯔꯤꯡꯗꯨ꯫ ꯑꯗꯨ ꯅꯈꯣꯏ ꯁꯥꯎꯔꯅꯨ, ꯑꯩ ꯌꯥꯎꯅꯤꯡꯗ꯭ꯔꯦ ꯚꯥꯏ ꯊꯕꯛꯇꯣ ꯇꯁꯦꯡꯅ", ꯑꯩ ꯍꯥꯏꯔꯝꯃꯤ꯫ ꯏꯃꯥꯟꯅꯕꯁꯤꯡ ꯑꯗꯨꯅ ꯑꯃꯨꯛ, "ꯐꯔꯦ ꯐꯔꯦ, ꯅꯪꯅ ꯌꯥꯎꯅꯤꯡꯗ꯭ꯔꯕꯅꯤꯅ ꯑꯗꯨ ꯔꯣꯀꯤ, ꯚꯥꯏ, ꯅꯪꯁꯦ ꯅꯍꯥꯟꯈꯩꯗꯤ ꯈꯪꯕꯨ ꯈꯪꯗꯦ, ꯂꯥꯏ ꯇꯤꯟ ꯌꯥꯝꯅ ꯀꯤꯕ ꯃꯤ ꯑꯣꯏꯔꯒ ꯂꯩꯔꯝꯃꯦ꯫ ꯑꯗꯣ ꯚꯥꯏ, ꯑꯩꯈꯣꯏꯗꯤ ꯁꯨꯔꯨꯔꯅꯤ ꯊꯕꯛ ꯃꯐꯝ ꯑꯗꯨꯗ꯫ ꯅꯪꯅ ꯅꯨꯄꯤ ꯑꯃ ꯍꯦꯛ ꯍꯦꯛ ꯊꯣꯛꯏ ꯍꯥꯏꯕꯗꯨ ꯃꯗꯨ ꯇꯁꯦꯡꯅ ꯊꯦꯡꯅꯕ꯭ꯔꯥ ꯌꯦꯡꯉꯨꯔꯒꯦ" ꯍꯥꯏꯔꯛꯈꯤ꯫ ꯑꯩꯅ ꯑꯃꯨꯛ, "ꯍꯩ, ꯐꯠꯇꯦꯅꯦ, ꯑꯗꯨꯃꯥꯏꯅ ꯍꯥꯏꯒꯅꯨ꯫ ꯐꯔꯦꯁꯦ, ꯑꯩ ꯍꯣꯔꯦꯟ ꯑꯃꯨꯛ ꯐꯣꯟ ꯇꯧꯔꯛꯑꯒꯦ꯫ ꯏꯆꯦꯁꯤꯡꯁꯨ ꯉꯥꯏꯍꯥꯛ ꯂꯩꯔꯒꯗꯤ ꯆꯠꯂꯒꯦ ꯍꯥꯏꯅꯔꯛꯑꯅꯤ꯫ ꯑꯩ ꯃꯈꯣꯏꯒꯤ ꯗꯈꯤꯅꯥ ꯈꯔ ꯇꯧꯔꯨꯈꯤꯒꯦ" ꯍꯥꯏꯔꯝꯃꯤ꯫ ꯃꯈꯣꯏꯅꯁꯨ "ꯍꯣꯏ, ꯍꯣꯏ, ꯑꯩꯈꯣꯏꯁꯨ ꯆꯠꯂꯒꯦ" ꯍꯥꯏꯔꯝꯃꯒ ꯃꯈꯣꯏꯗꯨ ꯑꯃꯨꯛ ꯍꯟꯅꯈꯤ꯫ ꯑꯩꯁꯨ ꯑꯃꯨꯛ ꯏꯆꯦ ꯑꯅꯤꯗꯨꯒꯤ ꯃꯅꯥꯛꯇ ꯑꯃꯨꯛ ꯆꯪꯉꯝꯃꯤ꯫ ꯑꯗꯨꯒ ꯃꯈꯣꯏꯅꯁꯨ "ꯀꯩ ꯊꯕꯛꯀꯤꯅꯣ ꯏꯕꯨꯡꯉꯣ, ꯅꯃꯥꯟꯅꯕ ꯈꯔ ꯂꯥꯛꯑꯝꯃꯤꯗꯣ?" ꯍꯪꯉꯛꯏ꯫ ꯃꯗꯨꯗ ꯑꯩꯅ, "ꯑꯁ, ꯀꯗꯥꯏꯗꯒꯤꯅꯣ ꯃꯣꯏꯅ ꯍꯥꯏꯕꯣ, ꯉꯥꯔꯤꯌꯥꯟ ꯆꯤꯡꯈꯣꯡꯗꯣ ꯃꯗꯨꯗ ꯂꯝꯕꯦꯟ ꯁꯦꯝꯕꯒꯤ ꯑꯩꯁꯨ ꯊꯕꯛ ꯁꯨꯕ ꯌꯥꯎꯔꯨꯁꯤ ꯍꯧꯕ ꯂꯥꯛꯏꯅꯦ꯫ ꯉꯔꯥꯡ ꯅꯍꯥꯟꯗꯁꯨ ꯈꯕꯔꯗ ꯑꯗꯨꯒꯤ ꯆꯤꯡ ꯃꯊꯛ ꯑꯗꯨꯗ ꯃꯤ ꯑꯁꯤꯕ ꯂꯩꯔꯝꯃꯦ ꯀꯥꯏꯅ ꯌꯥꯝꯅ ꯌꯥꯎꯈꯤꯕꯗꯥꯏ꯫ ꯑꯩꯗꯤ ꯀꯤꯖꯩ ꯀꯤꯖꯩ, ꯑꯗꯨꯅ ꯑꯩꯗꯤ ꯉꯝꯃꯣꯏ ꯑꯗꯨꯝ ꯍꯥꯏꯈ꯭ꯔꯦ" ꯍꯥꯏꯔꯝꯃꯤ꯫ ꯏꯆꯦꯅ ꯑꯃꯨꯛ, "ꯀꯔꯤ ꯃꯐꯝ ꯑꯗꯨꯗ ꯂꯝꯕꯦꯟ ꯁꯦꯝꯕꯒꯤ ꯊꯕꯛ ꯁꯨꯔꯨꯁꯤ ꯍꯧꯕ ꯂꯥꯛꯏꯅꯤ ꯍꯥꯏꯕ? ꯅꯪ ꯃꯗꯨꯒꯤ ꯊꯕꯛꯇꯣ ꯌꯥꯎꯕ ꯌꯥꯔꯣꯏ꯫ ꯃꯐꯝ ꯑꯗꯨ ꯂꯥꯏꯐꯝ ꯌꯥꯝꯅ ꯀꯜꯂꯤ ꯍꯥꯏꯅꯕꯅꯤ꯫ ꯅꯠꯇꯦ, ꯅꯪꯕꯨ ꯆꯥꯗ ꯊꯛꯇꯗꯅ ꯌꯥꯝꯅ ꯋꯥꯕꯁꯨ ꯅꯠꯇꯦ꯫ ꯑꯗꯨꯅ ꯅꯪ ꯑꯗꯨꯒꯨꯝꯕ ꯃꯊꯣꯡ ꯃꯔꯝ ꯈꯪꯗꯕ ꯊꯕꯛꯇꯨ ꯁꯨꯕ ꯆꯠꯄ ꯌꯥꯔꯣꯏ꯫ ꯑꯁꯥꯏꯗ ꯁꯨꯝ ꯇꯦꯛꯂꯤ ꯇꯦꯛꯂꯤꯁꯨ꯫ ꯍꯌꯦꯡꯋꯥꯏ ꯅꯚꯥꯏꯒ ꯇꯥꯟꯅꯔꯒ ꯒꯥꯔꯤ ꯑꯃ ꯂꯩꯕꯤꯒꯦ꯫ ꯂꯥꯏꯟ ꯆꯦꯟꯕꯒꯤ ꯃꯇꯝ ꯈꯔ ꯈꯥꯡꯈꯣ" ꯍꯥꯏꯔꯛꯈꯤ꯫ ꯑꯩꯅ ꯑꯃꯨꯛ, "ꯀꯌꯥꯗ ꯑꯣꯟꯊꯣꯛꯅ ꯃꯥꯅ ꯉꯥꯡꯉꯤꯅꯣ ꯌꯦꯡꯉꯨ ꯏꯆꯦꯁꯤ꯫ ꯌꯥꯔꯦ ꯏꯆꯦ, ꯉꯁꯥꯏꯗꯒꯤ ꯇꯥꯒꯦ ꯌꯥꯎꯅ ꯇꯥꯕꯅꯤ꯫ ꯏꯆꯦ ꯑꯅꯤꯁꯤꯁꯨ ꯌꯨꯝ ꯄꯥꯟꯈꯤꯕꯗꯒꯤ ꯈꯗꯥꯡꯁꯨ ꯌꯥꯝꯅ ꯀꯜꯂꯝꯃꯦ꯫ ꯑꯩ ꯆꯠꯂꯔꯣꯏ ꯍꯥꯏꯗꯣꯛꯈ꯭ꯔꯕꯅꯦ, ꯑꯗꯨ ꯅꯈꯣꯏꯁꯨ ꯊꯦꯡꯉꯅꯤ, ꯅꯈꯣꯏꯒꯤ ꯗꯈꯤꯅꯥ ꯁꯅꯥ ꯀꯦꯖꯤ ꯑꯃꯃꯝ ꯇꯧꯕꯤꯔꯒꯦ" ꯍꯥꯏꯗꯅ ꯑꯩꯅ ꯐꯥꯒꯤ ꯇꯧꯔꯝꯃꯤ꯫ ꯑꯁꯨꯝꯅ ꯅꯨꯃꯤꯠꯇꯨꯗꯤ ꯃꯔꯥꯡ ꯃꯔꯥꯡ ꯍꯔꯥꯎ ꯍꯔꯥꯎ ꯏꯆꯦ ꯑꯅꯤꯗꯨꯒ ꯑꯗꯨꯝ ꯍꯧꯈꯤ꯫ ꯅꯣꯡ ꯅꯤꯅꯤꯃꯨꯛ ꯂꯩꯔꯒ ꯑꯩꯈꯣꯏꯒꯤꯗ ꯂꯥꯛꯑꯝꯕ ꯏꯃꯥꯟꯅꯕꯁꯤꯡ ꯑꯗꯨꯅ ꯑꯃꯨꯛ ꯑꯩꯉꯣꯟꯗ ꯐꯣꯟ ꯇꯧꯕ ꯍꯧꯔꯛꯈꯤ꯫ ꯑꯗꯨꯒ "ꯊꯕꯛꯇꯣ ꯅꯨꯃꯤꯠ 5ꯅꯤꯗ ꯑꯣꯏꯔꯒꯁꯨ ꯅꯪ ꯌꯥꯎꯔꯨ ꯂꯥꯛꯎ꯫ ꯃꯤ ꯌꯥꯝꯅ ꯌꯥꯝꯃꯤ ꯁꯤꯗ ꯁꯨꯔꯤꯁꯤ, ꯅꯪ ꯀꯤꯅꯤꯡꯉꯥꯏ ꯀꯔꯤꯁꯨ ꯑꯣꯏꯗꯦ" ꯍꯥꯏꯗꯅ ꯑꯩꯉꯣꯟꯗ ꯒꯤ ꯇꯛꯁꯤꯜꯂꯛꯈꯤ꯫ ꯑꯩꯁꯨ ꯀꯣꯟꯅꯗꯤ ꯑꯩꯅ ꯂꯩꯀꯥꯏꯗ ꯄꯥꯏꯔꯤꯕ ꯊꯕꯛ ꯑꯗꯨ ꯂꯣꯏꯁꯤꯜꯂꯛꯄꯒ ꯃꯈꯣꯏ ꯃꯌꯥꯝ ꯃꯅꯥꯛꯇ ꯃꯈꯣꯏꯅꯒ ꯇꯛꯃꯟꯕꯒ ꯏꯁꯥꯗ ꯆꯠꯅꯤꯡꯕ ꯑꯃ ꯄꯣꯛꯂꯛꯈꯤ꯫ ꯑꯗꯨꯒ ꯑꯃꯔꯣꯝꯗ ꯍꯥꯏꯔꯤꯕ ꯏꯃꯥꯟꯅꯕꯁꯤꯡ ꯑꯗꯨꯁꯨ ꯃꯤꯕꯨꯗꯤ ꯄꯨꯡꯐꯠ ꯐꯠꯇꯕ ꯀꯌꯥ ꯌꯥꯎꯗꯦ꯫ ꯃꯕꯨꯛꯆꯦꯜꯗꯤ ꯂꯣꯏꯅ ꯁꯦꯡꯕ, ꯊꯕꯛ ꯁꯨꯃꯤꯟꯅꯕꯗ ꯌꯥꯝꯅ ꯅꯨꯡꯉꯥꯏꯕ ꯉꯥꯛꯇꯅꯤ꯫ ꯑꯗꯨꯒ ꯑꯩꯅ ꯃꯐꯝ ꯑꯗꯨꯗ ꯊꯕꯛ ꯁꯨꯕꯗꯨ ꯆꯠꯂꯁꯨ ꯌꯨꯝꯒꯤ ꯃꯤꯗꯗꯤ ꯈꯪꯍꯜꯂꯔꯣꯏ꯫ ꯅꯨꯃꯤꯠ 5ꯅꯤꯃꯨꯛꯇ ꯃꯈꯣꯏꯒꯤ ꯃꯅꯥꯛꯇ ꯂꯩꯔꯒ ꯃꯑꯣꯡ ꯌꯦꯡꯊꯣꯛꯎꯔꯒꯦ ꯅꯤꯡꯉꯝꯃꯤ꯫ ꯃꯗꯨꯗꯒꯤ ꯑꯩꯁꯦ ꯑꯩꯅ ꯍꯥꯟꯅ ꯄꯥꯏꯔꯤꯕ ꯊꯕꯛꯇꯨ ꯂꯣꯏꯁꯤꯜꯂꯝꯃꯒ ꯏꯃꯥꯟꯅꯕꯁꯤꯡ ꯑꯗꯨꯗ, "ꯂꯥꯛꯑꯅꯤ ꯑꯉꯥꯎꯕꯁꯤꯡ, ꯅꯈꯣꯏ ꯃꯌꯥꯝꯅ ꯇꯛꯃꯟꯕꯗꯒꯤ ꯑꯩꯁꯨ ꯆꯠꯅꯤꯡꯉꯛꯑꯦ" ꯍꯥꯏꯔꯝꯃꯤ꯫ ꯑꯩꯅ ꯑꯗꯨꯝꯅ ꯍꯥꯏꯔꯨꯕꯗꯒꯤ ꯃꯈꯣꯏꯁꯨ ꯌꯥꯝꯅ ꯍꯔꯥꯎꯖꯔꯝꯃꯤ꯫ "ꯍꯣꯏꯅꯦ, ꯑꯗꯨꯅꯤꯅꯦ, ꯅꯪꯁꯨ ꯁꯤꯗ ꯑꯩꯈꯣꯏꯅ ꯍꯥꯏꯕꯁꯤꯗ ꯌꯥꯗ꯭ꯔꯒꯗꯤ ꯅꯪꯒꯤ ꯂꯨꯍꯣꯡꯕꯒ ꯑꯃꯠꯇ ꯆꯠꯂꯒꯨꯝꯁꯤ꯫ ꯔꯣꯀꯤꯗꯣ ꯃꯣꯠ ꯆꯨꯔꯦ ꯍꯥꯏꯅꯔꯁꯤ" ꯍꯥꯏꯅꯔꯝꯃꯤꯅꯦ꯫ "ꯐꯔꯦ ꯐꯔꯦ ꯏꯇꯥꯎ, ꯑꯗꯨꯗꯤ ꯅꯪ ꯍꯌꯦꯡꯃꯛ ꯑꯗꯨꯝ ꯂꯥꯛꯎ, ꯑꯩꯈꯣꯏ ꯉꯥꯏꯔꯝꯃꯒꯦ" ꯍꯥꯏꯔꯛꯈꯤ꯫ ꯃꯗꯨꯗ ꯑꯩꯁꯨ "ꯍꯣꯏ ꯍꯣꯏ, ꯑꯗꯥꯏꯗ ꯌꯧꯔꯒ ꯍꯥꯏꯔꯛꯑꯒꯦ" ꯍꯥꯏꯔꯝꯃꯤ꯫ ꯌꯨꯝꯗꯁꯨ ꯑꯩꯁꯦ ꯍꯌꯦꯡ ꯆꯠꯂꯅꯤ ꯍꯥꯏꯕꯒꯤ ꯉꯁꯤꯒꯨꯝꯕ ꯑꯍꯤꯡ ꯑꯁꯤꯗ ꯏꯃꯥ ꯕꯕꯥ ꯈꯪꯍꯟꯗꯅ ꯇꯞꯅ ꯄꯣꯠ ꯆꯩ ꯐꯤꯔꯣꯟ ꯌꯣꯝꯁꯜꯂꯝꯃꯤ꯫ ꯑꯗꯨꯒ ꯀꯣꯟꯅ ꯏꯪꯅ ꯇꯞꯅ ꯕꯕꯥ ꯏꯃꯥꯗ ꯑꯁꯨꯝꯅ ꯍꯥꯏꯔꯝꯃꯤ, "ꯕꯕꯥ ꯏꯃꯥ, ꯑꯩ ꯍꯌꯦꯡ ꯂꯥꯡꯐꯩꯗ ꯊꯕꯛ ꯁꯨꯕ ꯆꯠꯀꯗꯣꯔꯦ꯫ ꯅꯕꯥꯅꯤ ꯐꯖꯅ ꯂꯩꯔꯝꯃꯨ꯫ ꯂꯝ ꯂꯥꯞꯇꯦ, ꯅꯛꯏꯗ" ꯍꯥꯏꯔꯝꯃꯤ꯫ ꯑꯩꯅ ꯑꯗꯨꯝꯅ ꯋꯥꯔꯤꯗꯣ ꯍꯧꯗꯣꯛꯂꯨꯕꯗ ꯕꯕꯥꯗꯤ ꯀꯔꯤꯁꯨ ꯈꯨꯝꯃꯛꯇꯦ꯫ ꯏꯃꯥꯅꯗꯤ ꯑꯁꯨꯝꯅ ꯍꯥꯏꯔꯛꯏ, "ꯀꯗꯥꯏꯋꯥꯏꯗꯅꯣ ꯅꯪꯅ ꯁꯨꯕ ꯆꯠꯇꯣꯔꯤꯕꯁꯤꯅ? ꯅꯍꯥꯟ ꯅꯪꯅ ꯍꯥꯏꯕ ꯉꯥꯔꯤꯌꯥꯟꯗ ꯂꯝꯕꯦꯟ ꯁꯦꯝꯕꯗꯨꯒꯤꯔꯥ ꯅꯪꯅ ꯆꯠꯇꯣꯔꯤꯕꯁꯤ?" ꯍꯪꯉꯛꯏ꯫ ꯑꯩꯅ ꯑꯃꯨꯛ, "ꯑꯁ, ꯑꯗꯨꯒꯤ ꯊꯕꯛꯇꯨ ꯅꯠꯇꯦꯕ꯫ ꯑꯗꯨꯗꯤ ꯊꯕꯛꯇꯨꯗꯤ ꯅꯍꯥꯟ ꯑꯗꯨꯝ ꯑꯩꯅ ꯌꯥꯎꯕ ꯉꯝꯃꯔꯣꯏ꯫ ꯑꯩ ꯌꯥꯎꯅꯤꯡꯗꯦ ꯍꯥꯏꯗꯣꯛꯈ꯭ꯔꯕꯅꯤ꯫ ꯅꯈꯣꯏꯗꯁꯨ ꯍꯥꯏꯔꯤꯗꯨꯗꯤ ꯂꯝ ꯑꯇꯣꯞꯄ ꯑꯃꯗꯅꯦ ꯑꯩꯅ ꯆꯠꯇꯣꯔꯤꯁꯤꯅ" ꯍꯥꯏꯔꯝꯃꯤ꯫ ꯏꯃꯥꯅ ꯑꯃꯨꯛ, "ꯑꯗꯨꯗꯤ ꯍꯌꯦꯡ ꯆꯠꯇꯣꯔꯤꯁꯤꯅ ꯀꯗꯥꯏ ꯋꯥꯏꯗꯅꯣ?" ꯍꯪꯉꯛꯏ꯫ ꯑꯩꯁꯨ ꯉꯥꯏꯍꯥꯛ, "ꯁꯦꯛꯃꯥꯏꯔꯣꯝꯗꯅꯤ, ꯀꯣꯏꯔꯦꯡꯒꯩꯗꯒꯤ ꯈꯤꯇꯪ ꯍꯥꯏꯊꯔꯒ ꯐꯩꯗꯤꯡꯒꯥ ꯑꯗꯥꯏ ꯃꯇꯦꯛꯇꯨꯗꯅꯤ꯫ ꯑꯗꯨ ꯏꯃꯥ, ꯄꯩꯁꯥ ꯈꯔ ꯄꯤꯔꯝꯒꯦ꯫ ꯕꯕꯥꯒ ꯅꯪꯒ ꯐꯖꯅ ꯂꯩꯔꯝꯃꯨ꯫ ꯀꯨꯏꯔꯣꯏ, ꯅꯨꯃꯤꯠ 5ꯅꯤꯃꯨꯛꯇꯅꯤ, ꯊꯨꯅ ꯍꯜꯂꯛꯀꯅꯤ" ꯍꯥꯏꯔꯝꯃꯒ ꯑꯩꯁꯦ ꯑꯩꯒꯤ ꯀꯥꯗ ꯑꯃꯨꯛ ꯆꯪꯉꯛꯑꯝꯃꯤ꯫ ꯏꯃꯥꯅꯁꯨ, "ꯑꯗꯣ ꯅꯪ ꯉꯥꯔꯤꯌꯥꯟ ꯆꯤꯡꯈꯣꯡꯒꯤ ꯊꯕꯛꯇꯨ ꯃꯗꯨ ꯑꯣꯏꯔꯒꯗꯤ ꯌꯥꯔꯣꯏꯀꯣ, ꯅꯆꯦ ꯑꯅꯤꯗ ꯇꯥꯛꯊꯣꯛꯀꯅꯤ" ꯍꯥꯏꯗꯅ ꯆꯥꯛꯈꯨꯝꯗꯒꯤ ꯏꯃꯥꯁꯦ ꯂꯥꯎꯔꯒ ꯂꯩꯍꯧꯏ꯫ ꯃꯁꯤꯒꯤ ꯃꯇꯨꯡ ꯑꯩꯁꯦ ꯅꯣꯡ ꯍꯦꯛ ꯉꯥꯟꯕꯒ ꯑꯩꯈꯣꯏ ꯂꯩꯀꯥꯏꯒꯤ ꯍꯣꯇꯦꯜ ꯑꯃꯗꯒꯤ ꯇꯟ ꯆꯥꯔꯒ ꯌꯨꯝꯗꯒꯤ ꯊꯕꯛ ꯃꯐꯝꯗꯨ ꯇꯝꯅ ꯂꯥꯛꯄ ꯍꯧꯔꯝꯃꯤ꯫ ꯃꯇꯝ ꯑꯗꯨꯗꯗꯤ ꯉꯥꯔꯤꯌꯥꯟ ꯆꯤꯡ ꯂꯝꯕꯦꯟꯁꯦ ꯑꯗꯨꯝ ꯈꯔ ꯁꯣꯡꯉꯦ ꯍꯥꯏꯕ ꯇꯥꯏ꯫ ꯍꯧꯖꯤꯛꯇꯤ ꯂꯝꯕꯦꯟ ꯐꯖꯅ ꯁꯦꯝꯃꯛꯄꯗꯒꯤ ꯈꯔ ꯑꯗꯨꯝ ꯀꯣꯛꯑꯦ ꯍꯥꯏꯕ ꯌꯥꯏ꯫ ꯏꯃꯥꯟꯅꯕꯁꯤꯡꯗꯨꯒ ꯑꯩꯒꯁꯨ ꯎꯅꯔꯝꯃꯤ꯫ ꯃꯈꯣꯏꯁꯨ ꯑꯩ ꯂꯥꯛꯄꯗꯨꯗ ꯌꯥꯝꯅ ꯍꯔꯥꯎꯖꯔꯝꯃꯤ꯫ ꯃꯐꯝ ꯑꯗꯨꯗ ꯊꯕꯛ ꯁꯨꯕ ꯁꯤꯡꯃꯤꯁꯤꯡꯁꯨ ꯑꯗꯨꯝ ꯃꯁꯤꯡ ꯌꯥꯝꯅ ꯂꯩꯔꯝꯃꯤ꯫ ꯑꯩꯅ ꯁꯤꯗ ꯂꯩꯗꯣꯏꯁꯦ ꯑꯩꯈꯣꯏ ꯃꯤ ꯀꯌꯥꯃꯨꯛꯅꯣ ꯍꯪꯉꯝꯃꯤ꯫ ꯏꯃꯥꯟꯅꯕꯁꯤꯡ ꯑꯗꯨꯅ ꯑꯃꯨꯛ, "ꯃꯤ 25ꯃꯨꯛ ꯁꯨꯏ, ꯒꯥꯔꯤ ꯗ꯭ꯔꯥꯏꯚꯔꯒ ꯀꯩꯒ ꯂꯩꯕꯒꯤꯗꯤ ꯈꯨꯅꯨꯡꯉꯥꯏ ꯑꯃꯅꯤ, ꯅꯪ ꯂꯩꯔꯒ ꯈꯪꯒꯅꯤ" ꯍꯥꯏꯔꯛꯈꯤ꯫ ꯑꯩꯅ ꯑꯃꯨꯛ, "ꯅꯨꯡꯉꯥꯏꯅꯤ, ꯆꯤꯡꯂꯛ ꯑꯁꯤꯗꯕꯨ ꯗꯨꯀꯥꯟꯁꯨ ꯑꯃꯠꯇ ꯎꯗꯦ, ꯑꯗꯣ ꯅꯈꯣꯏꯗꯤ ꯑꯥꯗ ꯊꯕꯛ ꯁꯨꯔꯤꯁꯤ ꯌꯥꯎꯗ꯭ꯔꯣ?" ꯍꯪꯉꯝꯃꯤ꯫ ꯃꯈꯣꯏꯅ ꯑꯃꯨꯛ, "ꯋꯥꯠꯂꯤ, ꯑꯩꯈꯣꯏꯅ ꯅꯨꯃꯤꯗꯥꯡ ꯋꯥꯏꯔꯝ ꯑꯃꯨꯛ ꯃꯍꯨꯠ ꯁꯤꯟꯗꯣꯏꯅꯤ꯫ ꯅꯪꯁꯨ ꯍꯣꯔꯦꯟ ꯅꯨꯃꯤꯗꯥꯡ ꯋꯥꯏꯔꯝ ꯁꯨꯕꯗꯨꯗꯒꯤ ꯌꯥꯎꯕ ꯍꯧꯗꯣꯏꯅꯤ꯫ ꯑꯩꯈꯣꯏꯒꯤꯁꯤ ꯃꯤ ꯈꯥꯏꯗꯣꯛꯅꯔꯤꯅꯤ꯫ ꯁꯤꯒꯤ ꯊꯕꯛꯁꯤꯗꯤ ꯑꯃꯨꯛꯇ ꯖꯣꯕ ꯂꯥꯎꯅ ꯃꯤ ꯌꯥꯝꯅ ꯆꯪꯁꯜꯂꯒ ꯊꯨꯅ ꯍꯦꯛꯇ ꯂꯣꯏꯁꯤꯟꯕ ꯌꯥꯕ ꯊꯕꯛ ꯅꯠꯇꯦ꯫ ꯑꯗꯨꯕꯨꯗꯤ ꯅꯪꯁꯨ ꯈꯪꯉꯤꯗꯨꯅꯤ, ꯊꯥꯏꯅ ꯑꯩꯈꯣꯏ ꯁꯨꯔꯛꯄꯗꯣ꯫ ꯑꯗꯨ ꯅꯪꯕꯨ ꯆꯥꯛꯀ ꯆꯥꯔꯛꯑꯕꯣ?" ꯍꯪꯉꯛꯏ꯫ ꯑꯩꯅ, "ꯀꯗꯥꯏꯗꯒꯤ ꯆꯥꯛꯅꯣ? ꯌꯨꯝꯗ ꯐꯥꯎ ꯑꯁꯦꯡꯕ ꯇꯥꯛꯑꯝꯕ ꯅꯠꯇꯦ꯫ ꯅꯈꯣꯏꯅ ꯆꯥꯛꯅ ꯀꯗꯥꯏꯗ ꯆꯠꯂꯒ ꯑꯃꯨꯛ ꯆꯥꯗꯣꯏꯕ?" ꯍꯪꯉꯝꯃꯤ꯫ ꯏꯃꯥꯟꯅꯕꯁꯤꯡ ꯑꯗꯨꯅ ꯑꯃꯨꯛ, "ꯀꯩꯅꯣ ꯈꯣꯂꯥ ꯂꯩꯔꯤꯁꯤꯗꯤ? ꯁꯤꯗ ꯊꯣꯡꯉꯒ ꯑꯗꯨꯝ ꯆꯥꯗꯣꯏꯅꯤ꯫ ꯆꯦꯡ ꯆꯥꯛ ꯍꯋꯥꯏ ꯆꯦꯡꯋꯥꯏ ꯂꯣꯏꯅ ꯁꯨꯅ ꯂꯩꯔꯕꯅꯤ꯫ ꯅꯪ ꯂꯥꯛꯀꯗꯣꯔꯦ ꯍꯥꯏꯗꯅ ꯑꯃꯠꯇ ꯋꯥꯠꯍꯟꯗ꯭ꯔꯕꯅꯤ" ꯍꯥꯏꯗꯅ ꯑꯩꯈꯣꯏꯁꯦ ꯐꯥꯒꯤ ꯇꯧꯅ ꯇꯧꯅ ꯅꯨꯃꯤꯠꯇꯨ ꯅꯨꯃꯤꯗꯥꯡ ꯋꯥꯏꯔꯝꯒꯤ ꯑꯩꯈꯣꯏꯅ ꯊꯕꯛ ꯁꯨꯕꯒꯤ ꯇꯥꯏꯃꯤꯡ ꯑꯗꯨ ꯐꯥꯎ ꯉꯥꯏꯃꯤꯟꯅꯔꯝꯃꯤ꯫ ꯂꯝꯕꯦꯟꯗꯨꯁꯨ ꯁꯦꯝ ꯁꯥꯕ ꯍꯧꯔꯛꯑꯕꯅꯤꯅ ꯒꯥꯔꯤ ꯑꯆꯧꯕꯁꯨ ꯑꯃꯠꯇ ꯆꯠꯍꯜꯂꯝꯗꯦ꯫ ꯅꯨꯃꯤꯠꯇꯨꯁꯨ ꯋꯦꯗꯔꯁꯦ ꯅꯣꯡꯊꯤ ꯅꯣꯡꯃꯪꯕꯒꯤ ꯃꯑꯣꯡꯗ ꯑꯇꯤꯌꯥꯁꯦ ꯄꯨꯡꯃꯨ ꯍꯦꯛ ꯃꯨꯏ꯫ ꯑꯩꯗꯤ ꯑꯗꯨꯝꯅ ꯅꯣꯡꯊꯤ ꯅꯣꯡꯃꯪꯕꯁꯦ ꯏꯁꯥ ꯌꯥꯝꯅ ꯅꯨꯡꯉꯥꯏꯇꯦ꯫ ꯊꯥꯏꯅ ꯑꯋꯥꯡꯕ ꯃꯊꯛ ꯀꯥꯕꯗꯒꯤ ꯇꯥꯔꯛꯄꯗꯒꯤ ꯑꯩꯒꯤ ꯈꯣꯡ ꯑꯣꯏ ꯊꯪꯕꯁꯤꯁꯨ ꯇꯦꯛꯈꯤꯕ ꯑꯃ ꯌꯥꯎꯈꯤ꯫ ꯃꯗꯨ ꯅꯣꯡꯊꯤ ꯅꯣꯡꯃꯪꯕ ꯅꯨꯃꯤꯠꯀꯨꯝꯕꯗ ꯑꯃꯨꯛ ꯑꯃꯨꯛ ꯁꯣꯛꯈꯤꯕ ꯃꯄꯥ ꯑꯗꯨꯗ ꯍꯝ ꯍꯝ ꯂꯥꯎꯅ ꯍꯦꯛꯇ ꯆꯤꯛꯂꯛꯏ꯫ ꯏꯁꯥ ꯅꯨꯡꯉꯥꯏꯇ ꯅꯨꯡꯉꯥꯏꯇ ꯑꯩꯁꯦ ꯊꯕꯛꯇꯨ ꯁꯨꯕ ꯍꯧꯅꯕ ꯐꯨꯔꯤꯠ ꯐꯤꯔꯣꯟ ꯍꯣꯡꯇꯣꯛꯑꯒ ꯏꯃꯥꯟꯅꯕꯁꯤꯡꯗꯨꯒ ꯊꯕꯛꯇꯣ ꯍꯧꯅꯕ ꯔꯦꯗꯤꯗ ꯂꯩꯔꯝꯃꯤ꯫ ꯉꯥꯏꯍꯥꯛ ꯂꯩꯔꯒꯗꯤ ꯂꯝꯕꯦꯟ ꯁꯦꯝꯕꯒꯤ ꯊꯕꯛꯇꯣ ꯍꯧꯔꯦ꯫ ꯑꯩꯈꯣꯏ ꯄꯨꯟꯅ ꯊꯕꯛꯇꯨ ꯁꯨꯃꯤꯟꯅꯔꯝꯃꯤ꯫ ꯂꯝꯕꯦꯟ ꯁꯦꯝꯕ ꯍꯥꯏꯔꯤꯕꯁꯤ ꯀꯣꯏꯂꯥꯁ ꯊꯥꯕꯒꯤ ꯊꯕꯛꯅꯤ꯫ ꯀꯣꯟꯅ ꯊꯕꯛꯇꯨꯁꯨ ꯅꯨꯃꯤꯗꯥꯡꯒꯤ ꯄꯨꯡ 7:30 ꯑꯗꯥꯏꯗ ꯂꯣꯏꯁꯤꯜꯂꯝꯃꯤ꯫ ꯑꯩꯒꯤ ꯋꯥꯈꯜꯗꯗꯤ ꯊꯕꯛ ꯁꯨꯔꯤꯕ ꯃꯇꯝꯗꯨ ꯌꯥꯝꯅ ꯇꯦꯟꯕꯒꯨꯝ ꯇꯧꯔꯝꯃꯤ꯫ ꯏꯃꯥꯟꯅꯕꯁꯤꯡ ꯑꯗꯨꯗꯁꯨ ꯑꯩꯅ, "ꯀꯩꯅꯣ, ꯑꯩꯈꯣꯏꯅ ꯊꯕꯛ ꯁꯨꯔꯤꯕ ꯃꯇꯝꯁꯤ ꯌꯥꯝꯅ ꯇꯦꯟꯕꯒꯨꯝ ꯇꯧꯗ꯭ꯔꯣ? ꯃꯁꯤꯕꯨ ꯀꯔꯤꯒꯤꯅꯣ?" ꯍꯪꯉꯝꯃꯤ꯫ ꯃꯈꯣꯏꯅ ꯑꯃꯨꯛ, "ꯁꯤꯅꯤꯅꯦ ꯑꯩꯈꯣꯏꯅ ꯁꯨꯕ ꯊꯕꯛ ꯍꯥꯏꯔꯤꯁꯤ꯫ ꯑꯌꯨꯛ ꯅꯨꯡꯊꯤꯟꯗ ꯁꯨꯕꯅ ꯃꯇꯝ ꯁꯥꯡꯕꯅꯤ, ꯅꯨꯃꯤꯗꯥꯡ ꯋꯥꯏꯔꯝꯗ ꯁꯨꯕꯗꯤ ꯃꯇꯝ ꯇꯦꯟꯕꯅꯤ꯫ ꯊꯑꯣꯏꯅ ꯃꯁꯤ ꯑꯩꯈꯣꯏꯅ ꯌꯦꯡꯉꯒ ꯇꯧꯔꯤꯕꯅꯤ, ꯅꯨꯡꯉꯥꯏꯇ꯭ꯔꯣ ꯁꯤꯁꯦ?" ꯍꯪꯉꯛꯏ꯫ ꯑꯩꯁꯨ ꯃꯗꯨꯗ ꯍꯣꯏ ꯍꯣꯏ ꯑꯗꯨꯝ ꯈꯨꯝꯃꯤ꯫ ꯊꯕꯛ ꯍꯦꯛ ꯂꯣꯏꯕꯒ ꯈꯣꯂꯥ ꯃꯅꯨꯡꯗ ꯑꯩꯈꯣꯏꯁꯦ ꯆꯪꯉꯒ ꯆꯥꯛ ꯊꯣꯡꯕ ꯍꯧꯔꯝꯃꯤ꯫ ꯑꯩꯈꯣꯏꯒꯤ ꯈꯣꯂꯥ ꯑꯗꯨꯗꯒꯤ ꯈꯤꯇꯪ ꯆꯠꯂꯒꯅ ꯑꯇꯣꯞꯄ ꯊꯕꯛ ꯁꯨꯕ ꯀꯥꯡꯕꯨꯁꯤꯡꯒꯤ ꯈꯣꯂꯥꯁꯨ ꯑꯗꯨꯝ ꯂꯩ꯫ ꯑꯩꯒꯤ ꯋꯥꯈꯜꯗꯁꯨ ꯂꯩꯔꯤꯕ ꯃꯑꯣꯡ ꯃꯇꯧꯁꯤꯒ ꯍꯥꯏꯔꯒꯗꯤ ꯀꯥ ꯍꯦꯟꯅ ꯀꯤꯐꯝꯕꯨꯗꯤ ꯊꯣꯛꯇꯦ꯫ ꯑꯩꯈꯣꯏ ꯈꯛꯇ ꯂꯩꯕꯁꯨ ꯅꯠꯇꯦ, ꯄꯨꯟꯅ ꯃꯐꯝ ꯑꯁꯤꯗ ꯃꯤ 25ꯃꯨꯛ ꯂꯩꯕ ꯍꯥꯏꯁꯤ ꯀꯤꯕꯒꯤ ꯃꯊꯧ ꯇꯥꯗꯦ ꯈꯜꯂꯝꯃꯤ꯫ ꯏꯃꯥꯟꯅꯕꯁꯤꯡꯗꯨꯒ ꯑꯩꯈꯣꯏꯁꯦ ꯋꯥꯔꯤ ꯁꯥꯟꯅ ꯁꯥꯟꯅ ꯆꯥꯛ ꯁꯨꯝ ꯊꯣꯡꯉꯤꯉꯩ, ꯃꯥꯔꯨꯇꯤ ꯀꯥꯔ 800 ꯑꯃ ꯀꯟꯅ ꯁꯦꯝꯃꯤꯕ ꯂꯝꯕꯦꯜ ꯑꯗꯨꯗ ꯃꯥꯒꯤ ꯒꯥꯔꯤꯗꯨ ꯄꯥꯏꯈꯩ ꯊꯧꯖꯤꯜꯂꯛꯈꯤ꯫ ꯑꯗꯨꯒ ꯃꯐꯝ ꯑꯗꯨꯗꯒꯤ ꯈꯤꯇꯪꯒ ꯆꯠꯂꯒ ꯒꯥꯔꯤꯗꯨ ꯆꯤꯡꯆꯦꯞ ꯑꯃꯗ ꯌꯩꯁꯟꯗꯨꯅ ꯒꯥꯔꯤ ꯑꯦꯛꯁꯤꯗꯦꯟ ꯊꯣꯛꯄ ꯑꯍꯧꯕ ꯃꯈꯣꯜ ꯑꯃ ꯑꯩꯈꯣꯏ ꯃꯌꯥꯝꯅ ꯇꯥꯔꯝꯃꯤ꯫ ꯃꯗꯨꯗ ꯑꯩꯈꯣꯏ ꯃꯌꯥꯝꯁꯨ "ꯀꯔꯤꯅꯣꯅꯦ, ꯀꯅꯥꯅꯣꯅꯦ ꯍꯧꯖꯤꯛꯀꯤꯗꯨꯗꯤ?" ꯍꯥꯏꯗꯅ ꯃꯌꯥꯝꯁꯦ ꯄꯥꯈꯠꯅ ꯃꯄꯥꯟꯗ ꯂꯣꯏꯅ ꯆꯦꯟꯊꯣꯛꯅꯔꯝꯃꯤ꯫ ꯑꯇꯣꯞꯄ ꯊꯕꯛ ꯁꯨꯕ ꯌꯥꯎꯕ ꯀꯥꯡꯕꯨ ꯈꯔ ꯑꯃꯅꯁꯨ, "ꯒꯥꯔꯤ ꯑꯦꯛꯁꯤꯗꯦꯟ ꯊꯣꯛꯑꯦ, ꯑꯁꯤꯗ ꯈꯔ ꯆꯪꯁꯜꯂꯛꯑꯣ" ꯍꯥꯏꯗꯅ ꯀꯟꯅ ꯀꯟꯅ ꯂꯥꯎꯅꯔꯛꯈꯤ꯫ ꯑꯩꯁꯨ ꯅꯨꯃꯤꯠꯇꯨꯗ ꯊꯣꯛꯏꯕ ꯊꯧꯗꯣꯛꯇꯨ ꯏꯁꯥꯗ ꯑꯉꯛꯄ ꯑꯃ ꯑꯣꯏꯔꯝꯃꯤ꯫ ꯏꯃꯥꯟꯅꯕ ꯑꯃꯅꯁꯨ ꯑꯁꯨꯝꯅ ꯍꯥꯏꯔꯛꯈꯤ, "ꯀꯩꯅꯣ, ꯑꯁꯤꯕꯨ ꯑꯉꯥꯎꯕ ꯃꯤ ꯑꯣꯏꯕ ꯖꯥꯔꯣ? ꯂꯝꯕꯦꯟ ꯁꯦꯝꯕꯒꯤ ꯐꯅ ꯁꯥꯡꯅ ꯋꯥꯠꯂꯤꯉꯩꯗꯒꯤꯁꯨ ꯆꯪꯕ ꯌꯥꯗꯦ ꯍꯥꯏꯗꯅ ꯆꯥꯎꯅ ꯏꯔꯒ ꯊꯦꯠꯂꯤꯕꯅꯤ, ꯑꯗꯨꯒ ꯃꯥꯅ ꯃꯗꯨ ꯈꯪꯅ ꯈꯪꯅ ꯊꯧꯖꯤꯜꯂꯛꯏꯔꯥ? ꯅꯠꯇ꯭ꯔꯒ ꯈꯪꯗꯅ ꯊꯧꯖꯤꯜꯂꯛꯏꯖꯥꯔꯥ ꯑꯁꯤꯕꯣ? ꯅꯤꯁꯥꯒ ꯆꯥꯔꯒ ꯊꯧꯖꯤꯜꯂꯛꯏꯖꯥꯔꯥ?" ꯍꯥꯏꯔꯛꯈꯤ꯫ ꯃꯇꯧ ꯑꯁꯨꯝꯅ ꯑꯩꯈꯣꯏꯁꯦ ꯑꯦꯛꯁꯤꯗꯦꯟ ꯊꯣꯛꯏꯕ ꯒꯥꯔꯤꯗꯨꯒꯤ ꯃꯅꯥꯛꯇ ꯆꯪꯁꯜꯂꯝꯃꯤ꯫ ꯇꯧꯕꯇꯕꯨ ꯒꯥꯔꯤꯗꯨꯒꯤ ꯃꯃꯥꯡꯗꯨꯗꯤ ꯃꯥꯅ ꯊꯣꯝꯖꯤꯟꯈꯤꯕꯒꯤ ꯒꯥꯔꯤ ꯑꯗꯨꯗꯤ ꯄꯨꯡꯇꯦꯛ ꯍꯦꯛ ꯇꯦꯛꯑꯝꯃꯤ꯫ ꯍꯥꯏꯕꯗꯤ ꯒꯥꯔꯤ ꯃꯃꯥꯡꯗꯣ ꯌꯥꯝꯅ ꯊꯤꯅ ꯁꯣꯛꯑꯝꯃꯤ꯫ ꯃꯌꯥꯝ ꯆꯪꯗꯅ ꯗ꯭ꯔꯥꯏꯚꯔ ꯑꯗꯨꯁꯨ ꯒꯥꯔꯤ ꯃꯅꯨꯡꯗꯒꯤ ꯃꯁꯥꯗꯨ ꯄꯥꯏꯔꯒ ꯆꯤꯡꯊꯣꯛꯑꯝꯃꯤ꯫ ꯉꯛꯂꯤꯕꯗꯤ ꯒꯥꯔꯤ ꯗ꯭ꯔꯥꯏꯚꯔ ꯑꯗꯨꯁꯨ ꯑꯍꯟꯅꯤ꯫ ꯃꯥꯒꯤ ꯃꯑꯣꯡ ꯃꯇꯧ ꯑꯗꯨꯒ ꯍꯥꯏꯔꯨꯔꯕꯗꯤ ꯌꯥꯝꯅ ꯑꯣꯛꯇꯕ ꯃꯤꯗꯤ ꯃꯥꯟꯗꯦ꯫ ꯑꯗꯨꯒ ꯌꯨ ꯊꯛꯆꯜꯂꯒ ꯊꯧꯔꯛꯄ ꯒꯥꯔꯤꯁꯨ ꯃꯥꯟꯗꯦ꯫ ꯉꯥꯏꯍꯥꯛꯇꯤ ꯃꯥꯁꯨ ꯒꯥꯔꯤꯗꯨ ꯊꯣꯝꯖꯤꯟꯈꯤꯕꯒꯤ ꯒ꯭ꯌꯥꯟ ꯉꯥꯏꯍꯥꯛ ꯃꯥꯡꯉꯝꯃꯤ꯫ ꯊꯕꯛ ꯁꯨꯕ ꯑꯩꯈꯣꯏ ꯃꯌꯥꯝꯅꯁꯨ ꯏꯁꯤꯡ ꯄꯨꯔꯛꯑꯣ ꯄꯨꯔꯛꯑꯣ ꯍꯥꯏꯗꯅ ꯃꯀꯣꯛꯇ ꯏꯁꯤꯡ ꯊꯥꯕꯤꯔꯝꯃꯤ꯫ ꯀꯣꯟꯅ ꯅꯨꯄꯥꯗꯨ ꯒ꯭ꯌꯥꯟ ꯈꯔ ꯈꯔ ꯂꯥꯛꯄ ꯍꯧꯔꯝꯃꯤ꯫ ꯑꯗꯨꯒ "ꯁꯨꯅꯤꯇꯥ, ꯁꯨꯅꯤꯇꯥ" ꯍꯥꯏꯗꯅ ꯃꯆꯤꯟꯗ ꯁꯣꯜꯂꯝꯃꯤ꯫ ꯃꯥꯒꯤ ꯃꯑꯣꯡ ꯃꯇꯧ ꯑꯗꯨꯗ ꯑꯩꯈꯣꯏꯁꯨ ꯄꯨꯡꯉꯛ ꯍꯦꯛ ꯉꯛꯅꯔꯝꯃꯤ꯫ ꯃꯐꯝ ꯆꯥꯕ ꯑꯃꯗ ꯄꯨꯊꯣꯛꯑꯒ ꯑꯍꯜ ꯑꯗꯨ ꯃꯌꯥꯝꯅ ꯉꯥꯏꯍꯥꯛ ꯄꯣꯊꯥꯍꯜꯂꯝꯃꯤ꯫ ꯃꯥꯒꯤ ꯒꯥꯔꯤꯗꯨꯁꯨ ꯑꯩꯈꯣꯏ ꯃꯌꯥꯝꯅ ꯆꯦꯛ ꯇꯧꯕꯗ, ꯃꯗꯨꯗ ꯒꯥꯔꯤꯗꯨꯒꯤ ꯆꯦ ꯆꯥꯡꯗꯨ ꯌꯦꯡꯉꯨꯕꯗ ꯑꯍꯜ ꯑꯗꯨꯗꯤ ꯑꯟꯗ꯭ꯔꯣꯗꯒꯤ ꯑꯣꯏꯔꯝꯃꯤ꯫ ꯑꯗꯨꯒ ꯉꯛꯂꯤꯕꯗꯤ ꯃꯆꯤꯟꯗꯁꯨ ꯂꯦꯞꯄ ꯂꯩꯇꯅ "ꯁꯨꯅꯤꯇꯥ, ꯁꯨꯅꯤꯇꯥ" ꯍꯥꯏꯗꯅ ꯑꯗꯨꯝ ꯁꯣꯜꯂꯤ꯫ ꯊꯕꯛ ꯁꯨꯃꯤꯟꯅꯔꯤꯕ ꯑꯍꯜ ꯑꯃꯅꯁꯨ ꯑꯩꯈꯣꯏ ꯃꯌꯥꯝꯗ ꯑꯁꯨꯝꯅ ꯍꯪꯉꯛꯏ, "ꯑꯍꯟꯁꯤꯒꯤ ꯂꯩꯐꯝꯕꯨꯗꯤ ꯈꯪꯂꯦ, ꯃꯥꯒꯤ ꯒꯥꯔꯤꯒꯤ ꯆꯦꯗ ꯃꯥꯁꯦ ꯑꯟꯗ꯭ꯔꯣꯗꯒꯤ ꯑꯣꯏꯔꯕ ꯃꯥꯜꯂꯦ꯫ ꯑꯗꯣ ꯁꯤꯗ ꯊꯕꯛ ꯁꯨꯕ ꯂꯥꯛꯄ ꯀꯥꯡꯕꯨꯁꯤꯡꯒꯤ ꯃꯔꯛꯇ ꯑꯟꯗ꯭ꯔꯣꯗꯒꯤ ꯃꯤ ꯌꯥꯎꯕ꯭ꯔꯣ? ꯌꯥꯎꯔꯒꯗꯤ ꯑꯍꯜ ꯑꯁꯤ ꯃꯁꯛ ꯈꯪꯕ꯭ꯔꯥ ꯌꯦꯡꯉꯨ꯫ ꯅꯠꯇ꯭ꯔꯒꯅ ꯑꯟꯗ꯭ꯔꯣꯗ ꯂꯩꯕ ꯈꯪꯅꯕ ꯃꯤ ꯂꯩꯔꯒꯗꯤ ꯐꯣꯟꯗ ꯄꯥꯎ ꯈꯔ ꯐꯥꯎꯅꯈꯤꯁꯤ꯫ ꯀꯨꯏꯅ ꯁꯤꯗ ꯅꯣꯡꯉꯥꯟꯕ ꯐꯥꯎ ꯊꯝꯕ ꯌꯥꯔꯣꯏ꯫ ꯀꯣꯟꯅ ꯐꯠꯇ ꯅꯨꯡꯗ ꯊꯣꯔꯛꯑꯕꯗꯤ ꯑꯩꯈꯣꯏꯗ ꯗꯁꯥ ꯇꯥꯅꯤ" ꯍꯥꯏꯔꯝꯃꯤ꯫ ꯂꯨꯔꯤꯕꯗꯤ ꯑꯩꯈꯣꯏꯒꯤ ꯊꯕꯛ ꯁꯨꯔꯤꯕ ꯀꯥꯡꯕꯨꯁꯤꯡꯒꯤ ꯃꯔꯛ ꯑꯗꯨꯗꯒꯤꯗꯤ ꯑꯟꯗ꯭ꯔꯣꯗꯒꯤ ꯃꯤꯗꯤ ꯑꯃꯠꯇ ꯌꯥꯎꯔꯝꯗꯦ꯫ ꯑꯍꯜ ꯑꯗꯨꯒꯤ ꯃꯣꯕꯥꯏꯜ ꯐꯣꯟ ꯌꯥꯎꯕ꯭ꯔꯥ ꯍꯥꯏꯗꯅ ꯆꯦꯛ ꯇꯧꯕꯗꯁꯨ ꯐꯣꯟꯁꯨ ꯑꯃꯠꯇ ꯌꯥꯎꯕ ꯊꯦꯡꯅꯔꯝꯗꯦ꯫ ꯑꯩꯈꯣꯏ ꯃꯌꯥꯝꯁꯦ ꯀꯃꯥꯏꯅ ꯇꯧꯅꯤ ꯁꯤꯗꯤ ꯍꯥꯏꯗꯅ ꯃꯌꯥꯝ ꯁꯨꯝ ꯋꯥ ꯇꯥꯅꯔꯤꯉꯩ, ꯑꯍꯜ ꯑꯗꯨ ꯑꯃꯨꯛꯀꯁꯨ ꯒ꯭ꯌꯥꯟ ꯇꯞꯅ ꯇꯞꯅ ꯇꯥꯔꯛꯈꯤ꯫ ꯑꯗꯨꯒ ꯑꯩꯈꯣꯏꯅꯁꯨ ꯃꯥꯒ ꯄꯥꯎ ꯐꯥꯎꯅꯅꯕ ꯍꯣꯠꯅꯔꯝꯃꯤ꯫ ꯇꯞꯅ ꯇꯞꯅ ꯑꯩꯈꯣꯏꯅ ꯑꯍꯜ ꯑꯗꯨꯗ ꯋꯥꯔꯤ ꯁꯥꯕ ꯍꯧꯔꯝꯃꯤ꯫ ꯃꯗꯨꯗ ꯑꯍꯜ ꯑꯗꯨꯅ ꯑꯁꯨꯝꯅ ꯈꯨꯝꯃꯛꯏ, "ꯑꯩ ꯂꯝꯃꯥꯡꯅꯔꯦ, ꯍꯧꯖꯤꯛ ꯀꯗꯥꯏꯗꯅꯣ ꯑꯩꯅ ꯂꯩꯔꯤꯁꯦ?" ꯍꯪꯉꯛꯏ꯫ ꯃꯗꯨꯗ ꯑꯩꯈꯣꯏꯁꯨ ꯃꯥꯅ ꯍꯧꯖꯤꯛ ꯂꯩꯔꯤꯕ ꯃꯐꯝ ꯑꯗꯨ ꯃꯉꯣꯟꯗ ꯇꯞꯅ ꯇꯞꯅ ꯋꯥꯔꯤ ꯁꯥꯗꯨꯅ ꯈꯪꯍꯜꯂꯝꯃꯤ꯫ ꯉꯥꯏꯍꯥꯛꯀꯤ ꯃꯇꯨꯡꯗꯗꯤ ꯑꯍꯜ ꯑꯗꯨ ꯂꯥꯏꯕꯛ ꯐꯕꯗꯒꯤ ꯃꯄꯨꯡ ꯐꯥꯅ ꯒ꯭ꯌꯥꯟ ꯇꯥꯕ ꯍꯥꯏꯕꯗꯨ ꯑꯣꯏꯔꯛꯈꯤ꯫ ꯃꯥꯅ ꯒ꯭ꯌꯥꯟ ꯇꯥꯔꯛꯄꯗꯒꯤ ꯑꯩꯈꯣꯏꯒ ꯋꯥꯔꯤ ꯁꯥꯟꯅꯕ ꯍꯧꯔꯝꯃꯤ꯫ ꯊꯕꯛ ꯁꯨꯕ ꯌꯥꯎꯕ ꯑꯍꯜ ꯑꯃꯅꯁꯨ ꯑꯦꯛꯁꯤꯗꯦꯟ ꯊꯣꯛꯏꯕ ꯑꯍꯜ ꯑꯗꯨꯗ ꯑꯁꯨꯝꯅ ꯍꯪꯉꯝꯃꯤ, "ꯍꯧꯖꯤꯛ ꯇꯥꯃꯣꯅ ꯒ꯭ꯌꯥꯟ ꯂꯥꯛꯇ꯭ꯔꯤꯉꯩ ꯁꯨꯅꯤꯇꯥ, ꯁꯨꯅꯤꯇꯥ ꯍꯥꯏꯗꯅ ꯅꯨꯄꯤ ꯑꯃ ꯌꯥꯝꯅ ꯇꯣꯏꯅ ꯄꯜꯂꯝꯃꯤ, ꯑꯗꯨꯕꯨ ꯀꯅꯥꯅꯣ?" ꯍꯪꯉꯝꯃꯤ꯫ ꯃꯗꯨꯗ ꯑꯍꯜ ꯑꯗꯨꯅ ꯑꯁꯨꯝꯅ ꯈꯨꯝꯃꯛꯏ, "ꯀꯔꯤꯅꯣ ꯍꯥꯏꯔꯤꯁꯤꯕꯨ? ꯑꯩꯗꯤ ꯃꯗꯨꯒꯤ ꯃꯤꯡꯗꯣ ꯄꯟꯈꯤꯗꯕ ꯃꯥꯜꯂꯤ꯫ ꯑꯩꯗꯤ ꯒ꯭ꯌꯥꯟ ꯇꯥꯗ꯭ꯔꯦ꯫ ꯍꯣꯏ, ꯁꯨꯅꯤꯇꯥ ꯍꯥꯏꯔꯤꯕ ꯃꯤꯡ ꯑꯗꯨꯕꯨꯗꯤ ꯑꯩꯒꯤ ꯅꯨꯄꯤꯒꯤ ꯃꯃꯤꯡꯅꯤ꯫ ꯑꯗꯣ ꯃꯥꯗꯤ ꯀꯨꯏꯔꯦ ꯂꯩꯈꯤꯗꯕ, ꯆꯍꯤ 10ꯃꯨꯛ ꯁꯨꯔꯦ꯫ ꯃꯇꯧ ꯀꯔꯝꯅ ꯑꯩꯅ ꯃꯤꯡꯗꯣ ꯄꯜꯂꯝꯃꯤꯅꯣ?" ꯍꯥꯏꯗꯅ ꯃꯥꯁꯨ ꯉꯥꯏꯍꯥꯛ ꯒ꯭ꯌꯥꯟ ꯑꯃ ꯄꯨꯃꯥꯡ ꯍꯦꯛ ꯃꯥꯡꯉꯝꯃꯤ꯫ ꯑꯍꯜ ꯑꯗꯨꯅ ꯑꯗꯨꯝꯅ ꯍꯥꯏꯔꯛꯄꯗꯨꯗ ꯑꯩꯁꯨ ꯏꯁꯥꯗ ꯁ꯭ꯋꯥꯏ ꯂꯥꯎꯈꯤ꯫ ꯉꯥꯏꯍꯥꯛꯀꯤ ꯃꯇꯨꯡ ꯑꯦꯛꯁꯤꯗꯦꯟ ꯊꯣꯛꯏꯕ ꯑꯍꯜ ꯑꯗꯨꯅ ꯑꯃꯨꯛ ꯑꯁꯨꯝꯅ ꯍꯥꯏꯔꯛꯏ, "ꯑꯣ, ꯑꯩ ꯅꯤꯡꯁꯤꯡꯉꯛꯑꯦ꯫ ꯉꯁꯥꯏ ꯑꯩꯅ ꯉꯥꯔꯤꯌꯥꯟ ꯆꯤꯡ ꯂꯝꯕꯦꯜ ꯑꯁꯤꯗ ꯒꯥꯔꯤ ꯁꯨꯝ ꯊꯧꯒꯠꯂꯛꯄꯗ ꯅꯨꯄꯤ ꯑꯃꯈꯛꯅ ꯑꯩꯒꯤ ꯒꯥꯔꯤꯁꯦ ꯈꯥꯝꯃꯛꯏ꯫ ꯑꯩꯁꯨ ꯂꯝꯕꯦꯟꯁꯦ ꯁꯤꯠ ꯅꯥꯟꯅ ꯀꯣꯏꯂꯥꯁꯀ ꯊꯥꯔꯝꯕꯗꯨꯗ ꯋꯥꯈꯟꯗ ꯀꯔꯤꯁꯨ ꯈꯟꯗꯅ ꯅꯨꯄꯤꯗꯨꯒꯤ ꯃꯅꯥꯛꯇ ꯒꯥꯔꯤꯁꯦ ꯈꯥꯝꯃꯝꯃꯤ꯫ ꯅꯨꯄꯤꯗꯨꯁꯨ ꯃꯁꯛ ꯃꯃꯥꯏꯗꯨ ꯎꯕ ꯐꯪꯗ꯭ꯔꯤ, ꯃꯁꯝ ꯁꯥꯡꯉꯤ, ꯇꯨꯡ ꯑꯣꯟꯊꯣꯛꯇꯨꯅ ꯂꯩ꯫ ꯑꯩꯅ 'ꯀꯅꯥꯅꯣ ꯏꯕꯦꯝꯃ ꯅꯪꯕꯨ?' ꯍꯥꯏꯗꯅ ꯒꯥꯔꯤꯗꯒꯤ ꯀꯨꯝꯊꯔꯛꯄꯗ ꯅꯨꯄꯤꯗꯨ ꯑꯩꯔꯣꯝꯗ ꯃꯃꯥꯏꯗꯨ ꯑꯣꯟꯁꯤꯜꯂꯛꯈꯤ꯫ ꯑꯗꯨꯒ ꯅꯨꯄꯤꯗꯨꯁꯨ ꯑꯇꯩ ꯀꯅꯥꯁꯨ ꯑꯣꯏꯔꯝꯗꯦ, ꯑꯩꯒꯤ ꯂꯩꯈꯤꯗꯕ ꯅꯨꯄꯤꯗꯨꯒꯤ ꯁꯛꯐꯝꯒ ꯆꯞ ꯃꯥꯟꯅꯔꯝꯃꯤ꯫ ꯃꯤꯀꯨꯞ ꯑꯗꯨꯗꯒꯤ ꯑꯩꯁꯦ ꯏꯁꯥꯗ ꯇꯔꯪ ꯃꯔꯪ ꯑꯃꯗ ꯑꯩꯒꯤ ꯂꯩꯈꯤꯗꯕ ꯅꯨꯄꯤꯗꯨꯃꯛꯅꯤ ꯈꯟꯅ ꯒꯥꯔꯤ ꯃꯅꯨꯡ ꯑꯁꯤꯗ ꯃꯥꯕꯨ ꯇꯣꯡꯍꯜꯂꯛꯇꯨꯅ ꯃꯥꯒ ꯁꯨꯝ ꯋꯥꯔꯤ ꯁꯥꯟꯅ ꯁꯥꯟꯅ ꯒꯥꯔꯤ ꯊꯧꯔꯛꯄꯗ ꯑꯩꯁꯦ ꯄꯨꯔꯥ ꯁꯪꯁꯥꯔ ꯑꯃꯗ ꯇꯥꯎꯈꯤ꯫ ꯑꯩꯒꯤ ꯋꯥꯈꯜꯁꯦ ꯃꯉꯣꯟꯗ ꯂꯨꯞꯄꯝꯃꯤ꯫ ꯑꯩ ꯏꯁꯥꯅ ꯑꯩꯁꯦ ꯒꯥꯔꯤ ꯊꯧꯔꯤ ꯍꯥꯏꯕ ꯐꯥꯎ ꯀꯥꯎꯖꯔꯝꯃꯤ꯫ ꯃꯗꯨꯒꯤ ꯃꯇꯨꯡ ꯍꯧꯖꯤꯛ ꯅꯈꯣꯏ ꯑꯩꯈꯣꯏ ꯃꯌꯥꯝ ꯑꯃꯒ ꯑꯩꯒ ꯋꯥꯔꯤ ꯁꯥꯟꯅꯔꯤꯁꯤꯅꯤ" ꯍꯥꯏꯔꯛꯈꯤ꯫ ꯑꯍꯜ ꯑꯗꯨꯒꯤ ꯋꯥꯐꯝ ꯑꯗꯨꯗ ꯑꯩꯗꯤ ꯀꯤꯕꯁꯦ ꯑꯁꯨꯝ ꯑꯁꯨꯝ ꯍꯦꯟꯒꯠꯂꯛꯈꯤ꯫ ꯏꯃꯥꯟꯅꯕꯁꯤꯡꯗꯨꯁꯨ ꯑꯩꯉꯣꯟꯗ ꯃꯨꯟꯅ ꯃꯨꯟꯅ ꯌꯦꯡꯉꯛꯏ꯫ ꯃꯈꯣꯏꯁꯨ ꯋꯥꯔꯤ ꯑꯗꯨꯗ ꯃꯁꯥ ꯃꯁꯥꯗ ꯑꯀꯤꯕ ꯑꯃꯃꯝ ꯄꯣꯛꯅꯔꯝꯃꯤ꯫ ꯅꯨꯃꯤꯠꯇꯨꯃꯗꯤ ꯑꯍꯜ ꯑꯗꯨꯁꯨ ꯒ꯭ꯌꯥꯟ ꯂꯥꯛꯑꯕꯅꯤꯅ ꯑꯩꯈꯣꯏꯒꯤ ꯂꯩꯐꯝ ꯑꯗꯨꯗ ꯃꯥꯁꯦ ꯐꯖꯅ ꯄꯣꯊꯥꯍꯟꯕꯤꯔꯝꯃꯤ꯫ ꯅꯣꯡꯉꯥꯜꯂꯒ ꯑꯩꯈꯣꯏꯁꯨ ꯀꯩ ꯀꯩꯅꯣ ꯇꯧꯔꯒ ꯃꯌꯨꯝꯒꯤ ꯃꯤꯒ ꯄꯥꯎ ꯐꯥꯎꯅꯍꯜꯂꯒꯦ ꯈꯜꯂꯝꯃꯤ꯫ ꯑꯩꯈꯣꯏ ꯈꯨꯂꯥ ꯃꯅꯨꯡ ꯑꯗꯨꯗꯁꯨ ꯍꯦꯛ ꯆꯪꯉꯛꯄꯒ ꯑꯩꯅ ꯏꯃꯥꯟꯅꯕꯁꯤꯡ ꯑꯗꯨꯗ ꯑꯩꯅ ꯑꯁꯨꯝꯅ ꯍꯥꯏꯔꯝꯃꯤ, "ꯅꯈꯣꯏ ꯍꯧꯖꯤꯛꯇꯤ ꯊꯥꯖꯔꯕ꯭ꯔꯥ ꯑꯩꯅ ꯍꯥꯏꯈꯤꯕꯁꯤꯡꯗꯨ? ꯁꯤꯗꯅꯤ ꯑꯩꯅ ꯅꯈꯣꯏꯗ ꯂꯥꯛꯄ ꯇꯜꯂꯤ ꯍꯥꯏꯈꯤꯕꯗꯨ꯫ ꯑꯗꯨ ꯑꯩꯗꯤ ꯈꯪꯗꯦ, ꯅꯨꯃꯤꯠ 5ꯅꯤ ꯈꯛꯇꯅꯤ ꯑꯩꯅ ꯁꯤꯗ ꯂꯩꯗꯣꯏꯁꯤ꯫ ꯑꯗꯨꯒ ꯌꯨꯝꯗ ꯍꯟꯈ꯭ꯔꯅꯤ꯫ ꯑꯩꯗꯤ ꯀꯨꯏꯅ ꯁꯤꯗ ꯂꯩꯕ ꯉꯝꯃꯣꯏ꯫ ꯃꯈꯥ ꯇꯥꯅ ꯃꯐꯝ ꯑꯁꯤꯗ ꯑꯃꯨꯛꯀꯁꯨ ꯖꯥꯠ ꯖꯥꯠ ꯊꯦꯡꯅꯔꯛꯑꯕꯗꯤ ꯑꯩꯗꯤ ꯅꯨꯃꯤꯠ 5ꯅꯤꯗꯨ ꯐꯥꯎ ꯁꯨꯅ ꯂꯩꯒꯗꯕ ꯃꯥꯟꯗꯦ" ꯍꯥꯏꯔꯝꯃꯤ꯫ ꯏꯃꯥꯟꯅꯕ ꯑꯃꯅ ꯑꯃꯨꯛ ꯑꯁꯨꯝꯅ ꯈꯨꯝꯃꯛꯏ, "ꯌꯥꯔꯦꯍꯦ ꯚꯥꯏ, ꯅꯪꯁꯨ ꯊꯕꯛꯁꯦ ꯁꯤꯗ ꯑꯗꯨꯝ ꯁꯨ ꯁꯨ ꯅꯩꯔꯒ ꯁꯨꯒꯗꯕ ꯅꯠꯇꯦ꯫ ꯀꯣꯏꯂꯥꯁ ꯂꯝꯕꯦꯟ ꯁꯦꯝꯕꯒꯤ ꯊꯕꯛꯅꯤ, ꯖꯔ ꯖꯔ ꯑꯗꯨꯝ ꯆꯠꯈ꯭ꯔꯤꯗꯨꯅꯤ꯫ ꯉꯁꯤꯗꯁꯨ ꯌꯦꯡꯉꯨ, ꯅꯪ ꯍꯦꯛ ꯂꯥꯛꯄꯒ ꯐꯅꯌꯥꯝ ꯁꯥꯡꯅ ꯂꯣꯏꯁꯤꯜꯂꯤ꯫ ꯀꯩꯁꯨ ꯇꯧꯔꯣꯏ, ꯑꯍꯜ ꯑꯗꯨ ꯌꯨ ꯊꯛꯑꯝꯒꯅꯤ, ꯃꯥꯅ ꯁꯨꯝ ꯄꯨꯡꯉꯥꯡꯗ ꯉꯥꯡꯕꯅꯤ꯫ ꯀꯗꯥꯏꯗꯒꯤ ꯅꯨꯄꯤꯅꯣ, ꯃꯥꯁꯨ ꯋꯥꯔꯤ ꯐꯥꯎꯗꯤ ꯐꯖꯅ ꯃꯥꯟꯅꯕ ꯂꯤ꯫ ꯑꯩꯈꯣꯏ ꯀꯤꯅꯕ" ꯍꯥꯏꯔꯛꯈꯤ꯫ ꯑꯩꯅ ꯑꯃꯨꯛ, "ꯑꯗꯨꯗ ꯈꯪꯗꯦ, ꯑꯩꯗꯤ ꯁꯤꯗ ꯀꯨꯏꯅ ꯂꯩꯕ ꯉꯝꯃꯔꯣꯏ꯫ ꯌꯨꯝꯒꯤ ꯃꯤꯗꯁꯨ ꯁꯤꯗ ꯆꯠꯅꯤ ꯍꯥꯏꯔꯝꯕ ꯅꯠꯇꯦ꯫ ꯃꯣꯏꯅꯒ ꯈꯪꯉꯒꯗꯤ ꯉꯛꯄꯗ ꯂꯣꯏꯔꯅꯤ꯫ ꯌꯥꯔꯦ, ꯆꯥꯛ ꯊꯤꯗꯣꯛꯎꯔꯣ, ꯆꯥꯛ ꯂꯥꯝꯃꯦ" ꯍꯥꯏꯗꯅ ꯅꯨꯃꯤꯠꯇꯣ ꯆꯥꯛ ꯇꯣꯛꯑꯒ ꯑꯩꯈꯣꯏꯁꯦ ꯇꯨꯝꯅꯕ ꯇꯧꯔꯝꯃꯤ꯫ ꯑꯗꯨꯒ ꯑꯩꯗꯤ ꯅꯣꯡ ꯃꯪꯕꯗꯨꯗ ꯑꯩꯒꯤ ꯈꯣꯡ ꯁꯣꯛꯈꯤꯕ ꯃꯄꯥ ꯑꯗꯨꯁꯨ ꯆꯤꯛ ꯆꯤꯛ ꯂꯥꯎꯔꯛꯄꯗꯒꯤ ꯇꯨꯝꯊꯕꯁꯦ ꯄꯥꯛ ꯄꯥꯛ ꯌꯥꯔꯝꯗꯦ꯫ ꯉꯥꯏꯍꯥꯛ ꯍꯦꯛ ꯇꯨꯝꯊꯔꯨꯏ, ꯉꯥꯏꯍꯥꯛ ꯍꯦꯛ ꯂꯩꯔꯒꯅ ꯃꯤꯀꯞ ꯑꯃꯨꯛ ꯍꯦꯛꯇ ꯊꯣꯔꯛꯄ꯫ ꯀꯣꯟꯅ ꯑꯩꯅ ꯃꯤꯀꯞ ꯊꯣꯔꯛꯄ ꯃꯇꯝꯗꯗꯤ ꯉꯁꯥꯏ ꯃꯄꯥꯟꯗ ꯑꯍꯟꯗꯨꯒꯤ ꯊꯧꯗꯣꯛꯇꯨꯗ ꯃꯌꯥꯝ ꯀꯣꯏꯂꯥꯡ ꯂꯥꯡꯉꯝꯕꯗꯨ ꯄꯨꯡꯆꯤꯛ ꯍꯦꯛ ꯆꯤꯛꯑꯒ ꯂꯩꯔꯝꯃꯤ꯫ ꯃꯌꯥꯝꯁꯨ ꯊꯕꯛꯀ ꯋꯥꯅꯕꯗꯨꯗ ꯂꯣꯏꯅ ꯇꯨꯝꯅꯈ꯭ꯔꯕ ꯃꯥꯜꯂꯤ꯫ ꯑꯩꯁꯨ ꯃꯤꯀꯞ ꯊꯣꯔꯛꯄꯗꯨꯗ ꯉꯥꯏꯍꯥꯛ ꯐꯣꯟ ꯀꯤꯄꯦꯗꯇꯨ ꯃꯦꯠꯂꯒ ꯌꯨꯝꯒꯤ ꯋꯥꯈꯜ ꯁꯨꯝ ꯇꯧꯔꯝꯃꯤ꯫ ꯄꯨꯡꯁꯨ ꯑꯍꯤꯡꯒꯤ ꯄꯨꯡ 2ꯃꯨꯛ ꯇꯥꯔꯛꯀꯗꯣꯔꯦ꯫ ꯑꯗꯨꯗꯒꯤ ꯑꯩꯁꯦ ꯇꯨꯝꯊꯒꯦ ꯑꯃꯨꯛ ꯇꯧꯔꯛꯄꯗ ꯃꯄꯥꯟꯗ ꯃꯤ ꯈꯔ ꯂꯥꯡꯈꯠꯂꯛꯄꯒꯤ ꯃꯈꯣꯟꯁꯦ ꯑꯃꯨꯛ ꯇꯥꯔꯝꯃꯤ꯫ ꯂꯥꯡꯉꯤꯕ ꯃꯔꯛ ꯑꯗꯨꯗ ꯅꯨꯄꯤ ꯑꯃꯁꯨ ꯌꯥꯎꯕꯒꯤ ꯃꯑꯣꯡꯗ ꯅꯨꯄꯤꯅ ꯅꯣꯛꯄꯒꯤ ꯈꯣꯟꯖꯦꯜꯁꯤ ꯑꯩꯅ ꯇꯥꯕ ꯐꯪꯉꯝꯃꯤ꯫ ꯑꯗꯨꯗ ꯑꯩꯁꯨ ꯏꯁꯥꯗ ꯑꯉꯛꯄ ꯍꯥꯏꯕꯗꯨ ꯑꯣꯏꯔꯝꯃꯤ꯫ ꯏꯅꯥꯛꯇ ꯇꯨꯝꯃꯤꯕ ꯏꯃꯥꯟꯅꯕꯁꯤꯡ ꯑꯗꯨꯗꯁꯨ ꯑꯩꯅ ꯑꯃꯨꯔꯛ ꯑꯅꯤꯔꯛ, "ꯑꯃꯨꯖꯥꯎ ꯇꯦꯂꯦꯝꯕ, ꯑꯃꯨꯛꯇ ꯍꯧꯒꯠꯂꯣ, ꯃꯄꯥꯟꯗ ꯃꯤ ꯂꯥꯡꯉꯤ, ꯅꯣꯏ ꯇꯥꯗ꯭ꯔꯣ?" ꯍꯧꯗꯣꯛꯑꯝꯃꯤ꯫ ꯃꯇꯝ ꯑꯗꯨꯗ ꯏꯃꯥꯟꯅꯕ ꯑꯇꯩꯗꯤ ꯍꯧꯒꯠꯂꯛꯈꯤꯗꯦ꯫ ꯏꯃꯥꯟꯅꯕ ꯑꯃꯗꯤ ꯐꯨꯛ ꯂꯥꯎꯅ ꯍꯧꯒꯠꯂꯛꯏ꯫ ꯑꯗꯨꯒ ꯑꯩꯉꯣꯟꯗ "ꯀꯩꯗꯧꯔꯒꯦ ꯏꯇꯥꯎ ꯏꯕꯨꯡꯉꯣ ꯔꯣꯀꯤ?" ꯍꯪꯉꯛꯏ꯫ ꯑꯩꯁꯨ ꯃꯉꯣꯟꯗ ꯃꯄꯥꯟꯗ ꯃꯤ ꯂꯥꯡꯉꯤꯁꯤ ꯀꯔꯤꯒꯤꯅꯣ ꯍꯪꯉꯝꯃꯤ꯫ ꯃꯗꯨꯗ ꯃꯥꯗꯤ "ꯇꯥꯗꯦ, ꯂꯥꯡꯉꯒ ꯂꯥꯡꯖꯁꯅꯨ, ꯀꯩꯅꯣ ꯂꯝꯕꯦꯟꯅꯤ, ꯃꯤ ꯆꯠꯂꯝꯒꯅꯤ" ꯈꯨꯝꯃꯛꯏ꯫ ꯑꯩꯅ ꯃꯗꯨꯗꯤ "ꯏꯕꯥꯅꯤ ꯃꯄꯥꯟꯗ ꯑꯃꯨꯛꯇ ꯊꯣꯛꯎꯁꯤ" ꯍꯥꯏꯔꯝꯃꯤ꯫ ꯃꯗꯨꯗ ꯃꯥꯁꯨ ꯑꯩꯒꯤ ꯃꯇꯧ ꯑꯗꯨꯗ ꯅꯣꯛꯐꯦꯠ ꯅꯣꯛꯐꯦꯠ ꯇꯧꯔꯒ "ꯂꯥꯛꯑꯣ, ꯊꯣꯛꯎꯔꯁꯤ" ꯍꯥꯏꯗꯅ ꯏꯕꯥꯅꯤꯁꯦ ꯃꯄꯥꯟꯗ ꯊꯣꯛꯃꯤꯟꯅꯔꯛꯏ꯫ ꯑꯗꯨꯕꯨ ꯑꯉꯛꯄꯅꯤ, ꯃꯄꯥꯟꯗꯗꯤ ꯃꯤ ꯀꯅꯥꯁꯨ ꯂꯩꯕ ꯎꯔꯝꯗꯦ꯫ ꯍꯧꯖꯤꯛꯋꯥꯏ ꯑꯩꯅ ꯃꯤ ꯂꯥꯡꯕ ꯇꯥꯈꯤꯕ ꯃꯈꯣꯜ ꯑꯗꯨꯁꯨ ꯃꯄꯥꯟꯗ ꯊꯣꯔꯛꯄꯗꯒꯤ ꯆꯞ ꯂꯦꯞꯈꯤ꯫ ꯀꯣꯟꯅ ꯑꯩꯅ ꯉꯁꯥꯏ ꯒꯥꯔꯤ ꯑꯦꯛꯁꯤꯗꯦꯟ ꯊꯣꯛꯈꯤꯕ ꯑꯍꯜ ꯑꯗꯨꯒꯤ ꯒꯥꯔꯤꯗꯨꯅ ꯌꯨꯡꯁꯤꯜꯂꯒ ꯂꯩꯕ ꯃꯄꯥ ꯑꯗꯥꯏꯗ ꯌꯦꯡꯉꯨꯕ ꯃꯇꯝꯗ, ꯒꯥꯔꯤ ꯃꯅꯨꯡ ꯑꯗꯨꯗꯒꯤ ꯅꯨꯄꯤ ꯑꯃ ꯊꯣꯛꯈꯤꯕ ꯑꯩꯅ ꯎꯍꯧꯔꯝꯃꯤ꯫ ꯏꯃꯥꯟꯅꯕ ꯑꯗꯨꯗꯁꯨ ꯑꯩꯅ, "ꯌꯦꯡꯉꯨ, ꯑꯥꯗ ꯅꯨꯄꯤ ꯑꯃ ꯒꯥꯔꯤꯗꯒꯤ ꯀꯨꯝꯊꯔꯛꯏꯕꯁꯤ, ꯃꯁꯤ ꯅꯪꯁꯨ ꯎꯕ꯭ꯔꯥ ꯌꯦꯡꯉꯨ" ꯍꯥꯏꯔꯨꯕꯗ, ꯅꯨꯄꯤ ꯑꯗꯣ ꯃꯥꯁꯨ ꯎꯔꯝꯃꯤ꯫ ꯃꯗꯨꯗꯒꯤ ꯏꯕꯥꯅꯤꯁꯦ ꯄꯥꯏꯈꯩ ꯈꯣꯂꯥ ꯃꯅꯨꯡꯗ ꯆꯦꯟꯁꯜꯂꯝꯃꯤ꯫ ꯃꯌꯥꯝꯅꯁꯨ ꯑꯁꯦꯡꯕ꯭ꯔꯅꯦ ꯍꯥꯏꯗꯅ ꯑꯩꯈꯣꯏ ꯄꯨꯟꯅ ꯃꯄꯥꯟꯗ ꯊꯣꯛꯑꯒ ꯑꯃꯨꯛ ꯌꯦꯡꯉꯝꯃꯤ꯫ ꯑꯗꯨꯕꯨ ꯍꯟꯗꯛꯇꯤ ꯅꯨꯄꯤꯗꯨ ꯃꯐꯝ ꯑꯗꯥꯏꯗ ꯂꯩꯔꯝꯗꯦ꯫ ꯅꯨꯃꯤꯠꯇꯨꯁꯨ ꯑꯗꯨꯝꯅ ꯀꯤꯅ ꯀꯤꯅ ꯑꯗꯨꯝ ꯍꯧꯈꯤ꯫ ꯃꯊꯪꯒꯤ ꯅꯨꯃꯤꯠꯇꯅ ꯑꯍꯜ ꯑꯗꯨꯁꯨ ꯃꯌꯨꯝꯒꯤ ꯃꯤꯒ ꯌꯥꯝꯅ ꯋꯥꯅ ꯄꯥꯎ ꯐꯥꯎꯅꯔꯒ ꯃꯌꯨꯝꯒꯤ ꯃꯤꯅ ꯂꯧꯕ ꯂꯥꯛꯈꯤ꯫ ꯃꯐꯝ ꯑꯗꯨꯗ ꯑꯩꯁꯨ ꯇꯟꯅ ꯅꯨꯃꯤꯠ 3ꯅꯤ ꯐꯥꯎꯗꯤ ꯊꯕꯛ ꯁꯨꯕꯗꯨ ꯌꯥꯎꯔꯝꯃꯤ꯫ ꯑꯗꯨꯕꯨ ꯅꯨꯃꯤꯠꯇꯨꯒꯤ ꯑꯍꯤꯡ ꯑꯗꯨꯗꯤ ꯑꯩꯁꯨ ꯊꯦꯡꯅꯧ ꯇꯝꯃꯝꯕꯒꯤꯔ ꯀꯔꯤꯅꯣ, ꯑꯍꯤꯡꯗ ꯏꯃꯥꯟꯅꯕ ꯑꯃꯅ ꯑꯩꯁꯦ "ꯃꯄꯥꯟꯗ ꯊꯣꯔꯛꯑꯣ ꯚꯥꯏ" ꯍꯥꯏꯗꯅ ꯑꯩꯒꯤ ꯃꯤꯡ ꯀꯧ ꯀꯧꯗꯨꯅ ꯀꯧꯊꯣꯔꯛꯏ꯫ ꯃꯗꯨꯗ ꯑꯩꯁꯨ ꯃꯄꯥꯟꯗ ꯊꯣꯛꯎꯕ ꯃꯇꯝꯗꯗꯤ ꯏꯃꯥꯟꯅꯕꯗꯨꯗꯤ ꯂꯩꯔꯝꯗꯦ꯫ ꯃꯁꯝ ꯈ꯭ꯋꯥꯡ ꯌꯧꯅ ꯁꯥꯡꯕꯤ ꯅꯨꯄꯤ ꯑꯃꯈꯛ ꯑꯩꯈꯣꯏꯒꯤ ꯈꯣꯂꯥ ꯃꯃꯥꯡꯗ ꯂꯦꯞꯄꯒ ꯂꯩꯔꯝꯃꯤ꯫ ꯉꯛꯂꯤꯕꯗꯤ ꯑꯩꯅ ꯅꯨꯃꯤꯠꯇꯨꯗ ꯅꯨꯄꯤꯗꯨ ꯎꯕꯗ ꯏꯁꯥꯗ ꯑꯀꯤꯕ ꯑꯃꯠꯇ ꯄꯣꯛꯈꯤꯗꯦ꯫ ꯅꯨꯄꯤꯗꯨꯒ ꯑꯩꯒꯁꯦ ꯋꯥꯔꯤ ꯁꯨꯝ ꯁꯥꯟꯅꯔꯝꯃꯤ꯫ ꯄꯣꯠꯁꯛ ꯑꯗꯨꯅꯁꯨ ꯑꯩꯁꯦ ꯑꯀꯤꯕ ꯄꯣꯛꯍꯟꯗꯕ ꯖꯥꯠꯅꯤ꯫ ꯋꯥꯔꯤ ꯁꯨꯝ ꯁꯥꯟꯅꯔꯒ ꯃꯥꯅ ꯑꯩꯁꯦ ꯃꯐꯝ ꯑꯃꯗ ꯄꯨꯈꯤ꯫ ꯑꯩꯗꯤ ꯃꯗꯨ ꯀꯔꯤꯃꯠꯇ ꯈꯪꯕ ꯅꯠꯇꯦ꯫ ꯀꯣꯟꯅ ꯑꯩꯅ ꯒ꯭ꯌꯥꯟ ꯇꯥꯔꯛꯄꯗ ꯑꯩꯁꯦ ꯉꯥꯔꯤꯌꯥꯟ ꯆꯤꯡꯊꯛ ꯑꯁꯣꯡꯕ ꯃꯐꯝ ꯑꯃꯗ ꯑꯩꯁꯦ ꯏꯇꯣꯝꯗ ꯂꯩꯔꯝꯃꯤ꯫ ꯉꯥꯏꯍꯥꯛꯀꯤ ꯃꯇꯨꯡ ꯌꯨꯝꯒꯤ ꯏꯃꯥꯅ ꯑꯩꯕꯨ ꯀꯧꯔꯛꯄ ꯃꯈꯣꯜ ꯑꯃ ꯑꯩꯅ ꯇꯥꯔꯝꯃꯤ꯫ ꯑꯣꯏꯔꯝꯃꯤꯕ ꯃꯇꯧ ꯑꯗꯨꯗ ꯑꯩꯁꯨ ꯏꯁꯥ ꯏꯇꯣꯝꯗ "ꯃꯪꯅꯤꯗ ꯑꯩꯅ ꯉꯁꯤ ꯇꯧꯔꯤꯁꯦ" ꯍꯥꯏꯗꯅ ꯏꯁꯥ ꯏꯇꯣꯝꯗ ꯃꯥꯏꯗꯒ ꯈꯨꯄꯥꯛꯅ ꯊꯥꯖꯤꯟꯖꯔꯝꯃꯤ꯫ ꯀꯣꯟꯅꯊꯪꯗꯗꯤ ꯑꯩꯁꯦ ꯅꯨꯄꯤꯗꯨꯅ ꯆꯦꯜꯂꯒ ꯄꯨꯕꯅꯤ ꯈꯪꯉꯛꯏ꯫ ꯑꯗꯨꯒ ꯑꯩꯅ ꯃꯥꯡꯉꯨꯔꯤꯕꯗꯨꯁꯨ ꯅꯨꯃꯤꯠ 3ꯅꯤꯃꯨꯛ ꯁꯨꯔꯒ ꯂꯩꯔꯝꯃꯤ꯫ ꯊꯕꯛ ꯁꯨꯕ ꯃꯌꯥꯝꯗꯨꯅꯁꯨ ꯑꯩ ꯃꯥꯡꯈ꯭ꯔꯦ ꯍꯥꯏꯗꯅ ꯌꯨꯝꯒꯤ ꯃꯤꯗ ꯄꯥꯎ ꯄꯤꯔꯕ ꯖꯥꯠꯅꯤ꯫ ꯃꯗꯨꯗꯒꯤ ꯏꯆꯦ ꯑꯅꯤꯗꯨꯒ ꯏꯃꯥꯒ ꯇꯧꯔꯒ ꯃꯌꯥꯝ ꯆꯪꯗꯅ ꯃꯥꯏꯕ ꯃꯥꯏꯕꯤ ꯇꯧꯔꯒ ꯑꯩꯁꯦ ꯃꯈꯣꯏꯅ ꯀꯜꯍꯧꯈꯤ꯫ ꯊꯧꯗꯣꯛ ꯑꯗꯨꯗꯒꯤ ꯑꯩ ꯉꯁꯤꯐꯥꯎ ꯑꯃꯨꯛ ꯍꯟꯅ ꯃꯐꯝꯗꯨ ꯂꯥꯜꯂꯒ ꯆꯠꯈꯤꯗ꯭ꯔꯦ꯫ ꯍꯧꯖꯤꯛ ꯍꯧꯖꯤꯛꯁꯨ ꯃꯐꯝꯗꯨ ꯃꯌꯥꯝꯅ ꯌꯥꯝꯅ ꯍꯥꯏꯅꯕ ꯃꯐꯝ ꯑꯃ ꯑꯣꯏꯗꯨꯅ ꯂꯩꯔꯤꯕꯅꯤ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫